ꯅꯥꯠꯀꯤ ꯆꯠꯅꯕꯤ ꯑꯃꯗꯤ ꯍꯔꯥꯎ ꯇꯌꯥꯝꯕꯒ ꯂꯣꯏꯅꯅ ꯅꯤꯉꯣꯜ ꯆꯥꯛꯀꯧꯕꯒꯤ ꯀꯨꯝꯍꯩ ꯃꯅꯤꯄꯨꯔ ꯄꯨꯝꯕꯗ ꯄꯥꯛ ꯁꯟꯅ ꯄꯥꯡꯊꯣꯛꯅꯈ꯭ꯔꯦ꯫ ꯀꯨꯀꯤ ꯆꯤꯟ ꯃꯤꯖꯣ ꯐꯨꯔꯨꯞꯀꯤ ꯌꯦꯜꯍꯧꯉꯩꯗꯒꯤ ꯂꯩꯔꯛꯂꯕ ꯂꯧꯔꯣꯛ ꯃꯇꯨꯡꯒꯤ ꯅꯨꯡꯁꯤ ꯆꯥꯟꯅꯕ ꯑꯃꯗꯤ ꯍꯔꯥꯎꯕ ꯐꯣꯡꯗꯣꯛꯄ ꯀꯨꯠ ꯀꯨꯝꯍꯩꯁꯨ ꯉꯁꯤ ꯄꯥꯡꯊꯣꯛꯈ꯭ꯔꯦ꯫ ꯑꯃꯁꯨꯡ ꯂꯣꯛꯇꯥꯛ ꯄꯥꯠꯄꯨ ꯏꯟꯇꯔꯅꯦꯁꯅꯦꯜ ꯍꯦꯔꯤꯇꯦꯖ ꯁꯥꯏꯠ ꯑꯃ ꯑꯣꯏꯍꯟꯅꯕ MDA ꯒꯚꯔꯟꯃꯦꯟꯠꯅ ꯄꯥꯟꯗꯝ ꯊꯝꯂꯤ ꯍꯥꯏꯅ ꯌꯨꯅꯤꯌꯟ ꯃꯤꯅꯤꯁꯇꯔ ꯑꯅꯤꯜ ꯃꯥꯙꯕ ꯗꯥꯋꯦꯅ ꯐꯣꯡꯗꯣꯛꯈ꯭ꯔꯦ꯫ ꯃꯌꯥꯝꯕꯨ ꯈꯨꯔꯨꯝꯖꯔꯤ꯫ ꯑꯗꯨꯝ ꯂꯝꯗꯝ ꯑꯁꯤꯒꯤ ꯑꯆꯧꯕ ꯀꯨꯝꯍꯩꯁꯤꯡꯒꯤ ꯃꯔꯛꯇ ꯑꯃ ꯑꯣꯏꯔꯤꯕ ꯍꯤꯌꯥꯡꯒꯩꯒꯤ ꯅꯤꯅꯤ ꯄꯥꯟꯕꯗ ꯄꯥꯡꯊꯣꯛꯄ ꯅꯤꯉꯣꯜ ꯆꯥꯛꯀꯧꯕ ꯑꯃꯗꯤ ꯀꯨꯀꯤ ꯆꯤꯟ ꯃꯤꯖꯣꯁꯤꯡꯒꯤ ꯂꯧꯔꯣꯛ ꯃꯇꯨꯡꯒꯤ ꯀꯨꯝꯍꯩ ꯀꯨꯠꯅ ꯂꯥꯛꯄꯗ ꯂꯝꯗꯝ ꯑꯁꯤꯒꯤ ꯃꯤꯌꯥꯝꯗ, ꯃꯔꯨꯑꯣꯏꯅ ꯅꯤꯉꯣꯜ ꯑꯣꯏꯕꯤꯁꯤꯡꯗ ꯏꯝꯄꯦꯛ ꯅ꯭ꯌꯨꯁꯀꯤ ꯃꯥꯏꯀꯩꯗꯒꯤ ꯌꯥꯏꯐ ꯄꯥꯎꯖꯦꯜ ꯄꯤꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯀꯦ ꯀꯦ ꯊꯣꯛꯆꯣꯝꯅ ꯍꯧꯖꯤꯛ ꯄꯨꯡꯖꯥꯁꯤ ꯐꯥꯎꯕꯒꯤ ꯃꯔꯨꯑꯣꯏꯕ ꯄꯥꯎꯁꯤꯡ ꯃꯌꯥꯝꯗ ꯄꯤꯖꯔꯤ꯫ ꯂꯝꯗꯝ ꯑꯁꯤꯒꯤ ꯑꯆꯧꯕ ꯀꯨꯝꯍꯩꯁꯤꯡꯒꯤ ꯃꯅꯨꯡꯗ ꯑꯃ ꯑꯣꯏꯔꯤꯕ ꯅꯤꯉꯣꯜ ꯆꯥꯛꯀꯧꯕ ꯉꯁꯤ ꯄꯥꯛ ꯁꯟꯅ ꯄꯥꯡꯊꯣꯛꯅꯈ꯭ꯔꯦ꯫ ꯅꯤꯉꯣꯜꯁꯤꯡꯅ ꯂꯩꯖ ꯂꯩꯖꯕ ꯁꯦꯠ ꯆꯥꯗꯨꯅ ꯉꯁꯤ ꯅꯤꯉꯣꯜ ꯆꯥꯛꯀꯧꯕ ꯌꯥꯎꯕ ꯃꯄꯥꯝ ꯂꯝꯗꯝ ꯄꯥꯡꯅꯈꯤ꯫ ꯑꯌꯨꯛꯀꯤ ꯃꯇꯝꯗ ꯑꯍꯜ ꯅꯍꯥ ꯈꯥꯛꯇꯅ ꯅꯤꯉꯣꯜ ꯆꯥꯛꯀꯧꯕ ꯆꯠꯅꯕ ꯊꯣꯛꯅꯔꯛꯈꯤ꯫ ꯃꯃꯥ ꯃꯄꯥ ꯑꯃꯗꯤ ꯃꯕꯨꯡ ꯃꯧꯄ꯭ꯋꯥꯁꯤꯡꯅ ꯅꯤꯉꯣꯜꯁꯤꯡꯕꯨ ꯌꯨꯝ ꯌꯨꯝꯗ ꯇꯔꯥꯝꯅ ꯑꯣꯛꯈꯤ꯫ ꯃꯊꯦꯜ ꯂꯨꯀꯣꯏ ꯊꯣꯡ ꯊꯥꯛꯇꯨꯅ ꯍꯔꯥꯎ ꯇꯌꯥꯝꯅ ꯆꯥꯃꯤꯟꯅꯕꯅ ꯉꯁꯤꯒꯤ ꯅꯨꯃꯤꯠ ꯑꯁꯤꯒꯤ ꯃꯄꯨꯡ ꯑꯣꯏꯅ ꯊꯧꯔꯝ ꯑꯣꯏꯈꯤ꯫ ꯆꯥꯛꯂꯦꯟ ꯆꯥꯃꯤꯟꯅꯔꯕ ꯃꯇꯨꯡ ꯅꯤꯉꯣꯜꯁꯤꯡꯕꯨ ꯉꯝꯖꯕ ꯉꯝꯖꯕ ꯈꯨꯗꯣꯜ ꯇꯝꯗꯨꯅ ꯀꯨꯝꯍꯩ ꯑꯁꯤꯒꯤ ꯐꯖꯔꯕ ꯃꯁꯛ ꯑꯗꯨ ꯎꯠꯈꯤ꯫ BJP Wangoi ꯃꯟꯗꯜꯅ ꯁꯤꯟꯗꯨꯅ ꯋꯥꯡꯒꯣꯏꯗ ꯂꯩꯔꯤꯕ ꯐꯨꯔꯨꯞ ꯀꯌꯥꯒꯤ ꯅꯤꯉꯣꯜꯁꯤꯡ ꯉꯁꯤ ꯆꯥꯛꯀꯧꯈ꯭ꯔꯦ꯫ ꯉꯁꯤꯒꯤ ꯊꯧꯔꯝ ꯑꯁꯤ ꯂꯥꯛꯀꯗꯧꯔꯤꯕ ꯑꯦꯁꯦꯝꯕ꯭ꯂꯤ ꯃꯤꯈꯜꯗ ꯋꯥꯡꯒꯣꯏꯒꯤ ꯑꯦꯁꯄꯥꯏꯔꯤꯡ ꯀꯦꯟꯗꯤꯗꯦꯠ ꯑꯃ ꯑꯣꯏꯔꯤꯕ ꯁꯂꯥꯝ ꯖꯣꯏꯒꯤ ꯌꯨꯝꯗ ꯄꯥꯡꯊꯣꯛꯈꯤꯕꯅꯤ꯫ ꯃꯩꯇꯩ, ꯃꯩꯇꯩ ꯄꯥꯉꯜ ꯑꯃꯗꯤ ꯀꯕꯨꯏ ꯅꯤꯉꯣꯜꯁꯤꯡꯅ ꯄꯨꯟꯅ ꯁꯔꯨꯛ ꯌꯥꯈꯤꯕ ꯊꯧꯔꯝ ꯑꯗꯨꯗ ꯄꯨꯟꯅ ꯆꯥꯛꯂꯦꯟ ꯑꯃ ꯆꯥꯃꯤꯟꯅꯔꯕ ꯃꯇꯨꯡ BJP Wangoi ꯃꯟꯗꯜꯒꯤ ꯃꯥꯏꯀꯩꯗꯒꯤ ꯈꯨꯗꯣꯜ ꯀꯌꯥ ꯇꯝꯈꯤ꯫ ꯕꯣꯔꯗꯔ ꯇꯥꯎꯟ ꯃꯣꯔꯦꯗꯁꯨ ꯉꯁꯤ ꯅꯤꯉꯣꯜ ꯆꯥꯛꯀꯧꯕ ꯄꯥꯡꯊꯣꯛꯈ꯭ꯔꯦ꯫ ꯃꯣꯔꯦꯗ ꯂꯩꯕ ꯃꯕꯨꯡ ꯃꯧꯄ꯭ꯋꯥ ꯀꯌꯥꯅ ꯃ꯭ꯌꯥꯟꯃꯥꯔꯒꯤ ꯅꯤꯉꯣꯜꯁꯤꯡ ꯌꯥꯎꯅ ꯐꯨꯔꯨꯞ ꯀꯌꯥꯒꯤ ꯅꯤꯉꯣꯜꯁꯤꯡ ꯆꯥꯛꯀꯧꯈꯤ꯫ ꯃꯅꯤꯄꯨꯔ ꯑꯃꯁꯨꯡ ꯌꯨꯝꯊꯪꯅꯗꯨꯅ ꯂꯩꯃꯤꯟꯅꯔꯤꯕ ꯂꯩꯕꯥꯛꯁꯤꯡꯒꯤ ꯃꯔꯛꯇ ꯇꯨꯡꯂꯝꯆꯠ ꯐꯥꯎꯕ ꯅꯨꯡꯁꯤ ꯆꯥꯟꯅꯅ ꯂꯩꯍꯧꯅꯕ ꯅꯤꯉꯣꯜ ꯆꯥꯛꯀꯧꯕ ꯀꯨꯝꯍꯩ ꯑꯁꯤ ꯆꯍꯤ ꯈꯨꯗꯤꯡꯒꯤ ꯄꯥꯡꯊꯣꯛꯅꯕ ꯃꯅꯤꯄꯨꯔ ꯒꯚꯔꯟꯃꯦꯟꯠꯅ ꯁꯤꯜꯍꯟꯅꯤꯡꯕꯒꯤ ꯑꯄꯥꯝꯕ ꯀꯌꯥ ꯂꯝꯗꯝ ꯑꯗꯣꯝꯒꯤ ꯃꯤꯌꯥꯝꯅ ꯄꯥꯎꯃꯤꯁꯤꯡꯗ ꯐꯣꯡꯗꯣꯛꯂꯛꯈꯤ꯫ ꯉꯁꯤꯒꯤ ꯊꯧꯔꯝ ꯑꯗꯨꯗ ꯃꯣꯔꯦꯗ ꯌꯨꯝ ꯄꯥꯜꯂꯛꯈꯤꯕ ꯃ꯭ꯌꯥꯟꯃꯥꯔꯒꯤ ꯅꯤꯉꯣꯜ ꯀꯌꯥ ꯑꯃꯁꯨ ꯁꯔꯨꯛ ꯌꯥꯈꯤ꯫ ꯀꯨꯀꯤ ꯆꯤꯟ ꯃꯤꯖꯣ ꯐꯨꯔꯨꯞꯀꯤ ꯌꯦꯜꯍꯧꯉꯩ ꯃꯇꯝꯗꯒꯤ ꯆꯠꯊꯔꯛꯄ ꯂꯧꯔꯣꯛ ꯄꯟꯊꯥ ꯂꯣꯏꯔꯕ ꯃꯇꯨꯡ ꯇꯥꯏꯕꯪ ꯃꯄꯨꯕꯨ ꯊꯥꯒꯠꯄ ꯑꯃꯁꯨꯡ ꯅꯨꯡꯁꯤ ꯆꯥꯟꯅꯅ ꯍꯔꯥꯎꯕ ꯐꯣꯡꯗꯣꯛꯄꯒꯤ ꯀꯨꯝꯍꯩ ꯑꯃ ꯑꯣꯏꯔꯤꯕ ꯀꯨꯠ ꯀꯨꯝꯍꯩ ꯄꯥꯡꯊꯣꯛꯈ꯭ꯔꯦ꯫ ꯀꯨꯀꯤ ꯆꯤꯟ ꯃꯤꯖꯣ ꯐꯨꯔꯨꯞꯀꯤ ꯈ꯭ꯋꯥꯏꯗꯒꯤ ꯆꯥꯎꯕ ꯀꯨꯝꯍꯩ ꯑꯁꯤ ꯑꯍꯥꯟꯕ ꯃꯅꯤꯄꯨꯔ ꯔꯥꯏꯐꯜꯁꯀꯤ ꯂꯝꯄꯥꯛꯇ ꯁ꯭ꯇꯦꯠ ꯂꯦꯚꯦꯜ ꯀꯨꯠ ꯀꯃꯤꯇꯤ ꯃꯅꯤꯄꯨꯔꯅ ꯁꯤꯟꯗꯨꯅ ꯄꯥꯡꯊꯣꯛꯈꯤꯕꯅꯤ꯫ ꯀꯨꯠ ꯀꯨꯝꯍꯩ ꯍꯧꯗꯣꯛꯄꯒꯤ ꯊꯧꯔꯝ ꯑꯗꯨꯗ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤꯕ ꯐꯣꯔꯦꯁ ꯑꯦꯟ ꯏꯟꯚꯥꯏꯔꯟꯃꯦꯟꯠ ꯑꯃꯁꯨꯡ ꯔꯦꯚꯤꯅ꯭ꯌꯨ, ꯂꯣ ꯑꯦꯟ ꯂꯦꯖꯤꯁꯂꯦꯇꯤꯚ ꯑꯦꯐꯤꯌꯔꯁꯀꯤ ꯃꯤꯅꯤꯁꯇꯔ I ꯍꯦꯃꯣꯆꯟꯗ꯭ꯔꯅ ꯍꯧꯖꯤꯛꯇꯤ ꯀꯨꯠ ꯀꯨꯝꯍꯩ ꯑꯁꯤ ꯀꯨꯀꯤ ꯈꯛꯇꯒꯤ ꯑꯣꯏꯗ꯭ꯔꯦ, ꯃꯅꯤꯄꯨꯔ ꯃꯤꯌꯥꯝꯒꯤ ꯑꯣꯏꯔꯦ ꯍꯥꯏꯅ ꯐꯣꯡꯗꯣꯛꯈꯤ꯫ ꯃꯤꯅꯤꯁꯇꯔ ꯍꯦꯃꯣꯆꯟꯗ꯭ꯔꯅ ꯃꯈꯥ ꯇꯥꯔꯗꯨꯅ ꯀꯨꯝꯍꯩ ꯑꯁꯤ ꯐꯨꯔꯨꯞ ꯑꯃꯒꯤ ꯋꯥ ꯉꯥꯛꯇ ꯅꯠꯇꯦ, ꯀꯨꯝꯍꯩ ꯑꯁꯤꯅ ꯂꯥꯛꯀꯗꯧꯔꯤꯕ ꯆꯍꯤꯁꯤꯡꯗ ꯑꯐꯕ, ꯏꯪ ꯇꯞꯄ ꯂꯝꯗꯝ ꯑꯃ ꯄꯨꯔꯛꯄ ꯑꯣꯏꯔꯁꯅꯨ ꯍꯥꯏꯅ ꯐꯣꯡꯗꯣꯛꯈꯤ꯫ ꯑꯍꯥꯟꯕ ꯃꯅꯤꯄꯨꯔ ꯔꯥꯏꯐꯜꯁ ꯂꯝꯄꯥꯛꯇ ꯄꯥꯡꯊꯣꯛꯈꯤꯕ ꯀꯨꯠ ꯀꯨꯝꯍꯩ ꯑꯗꯨ ꯃꯤꯅꯤꯁꯇꯔ ꯍꯦꯃꯣꯆꯟꯗ꯭ꯔꯅ ꯀꯨꯝꯍꯩ ꯑꯗꯨꯒꯤ ꯁꯣꯚꯤꯅꯔ ꯐꯣꯡꯕꯒ ꯂꯣꯏꯅꯅ ꯀꯨꯝꯍꯩ ꯑꯗꯨ ꯍꯧꯗꯣꯛꯂꯦ ꯍꯥꯏꯅ ꯂꯥꯎꯊꯣꯛꯈꯤ꯫ ꯀꯨꯝꯍꯩ ꯑꯗꯨꯒꯤ ꯃꯅꯨꯡ ꯆꯟꯅ ꯇꯣꯉꯥꯟ ꯇꯣꯉꯥꯟꯕ ꯀꯨꯀꯤ ꯐꯨꯔꯨꯞꯀꯤ ꯑꯣꯏꯕ ꯖꯒꯣꯏꯁꯤꯡ ꯎꯠꯈꯤ, ꯂꯣꯏꯅꯅ ꯏꯁꯩ ꯁꯛꯇꯨꯅ ꯈꯣꯟꯖꯦꯜ ꯑꯐꯕ ꯈꯟꯕꯒꯤ ꯆꯥꯡꯗꯝꯅꯕꯁꯨ ꯄꯥꯡꯊꯣꯛꯈꯤ꯫ ꯀꯨꯠ ꯀꯨꯝꯍꯩ ꯍꯧꯗꯣꯛꯄꯒꯤ ꯊꯧꯔꯝ ꯑꯗꯨꯗ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟꯠ ꯇꯤ.ꯑꯦꯟ. ꯍꯥꯎꯀꯤꯞ, ꯃꯤꯅꯤꯁꯇꯔ ꯑꯃꯗꯤ ꯑꯦꯝ.ꯑꯦꯜ.ꯑꯦꯁꯤꯡ, ꯁꯤꯚꯤꯜ ꯑꯃꯗꯤ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡ ꯑꯃꯁꯨꯡ ꯃꯤꯌꯥꯝꯅ ꯁꯔꯨꯛ ꯌꯥꯈꯤ꯫ ꯉꯁꯤ ꯀꯨꯠ ꯑꯃꯁꯨꯡ ꯅꯤꯉꯣꯜ ꯆꯥꯛꯀꯧꯕ ꯀꯨꯝꯍꯩ ꯅꯣꯡꯃꯇꯗ ꯄꯨꯟꯅ ꯇꯥꯁꯤꯟꯕꯅ ꯀꯨꯠ ꯀꯨꯝꯍꯩ ꯍꯧꯗꯣꯛꯄꯒꯤ ꯊꯧꯔꯝ ꯑꯗꯨꯗ ꯃꯤ ꯅꯤꯡꯊꯤꯅ ꯁꯔꯨꯛ ꯌꯥꯕ ꯎꯈꯤꯗꯦ꯫ ꯀꯨꯠꯁꯤꯗꯤ ꯃꯃꯤꯡꯒꯤ ꯀꯨꯠ ꯍꯥꯏꯖꯕꯗꯅꯤ꯫ It is our festival. It is a festival of the Meiteis, it is a festival of the Nagas, and it is a festival of the Kukis equally. ꯀꯨꯠꯀꯤ festival ꯑꯁꯦ ꯌꯥꯝꯅ ꯃꯄꯨꯡ ꯐꯥꯕ, ꯌꯥꯝꯅ ꯅꯨꯡꯉꯥꯏꯕ, full of enjoyment, full of contentment, and ꯅꯍꯥꯟꯃꯨꯛꯀꯤ ꯆꯍꯤ ꯀꯌꯥꯗꯒꯤ ꯑꯩꯈꯣꯏꯅ ꯄꯥꯡꯊꯣꯛꯆꯔꯛꯄ ꯃꯗꯨꯒꯨꯝꯕ ꯌꯥꯝ ꯁꯛꯁꯦꯁꯐꯨꯜ ꯑꯣꯏꯕ ꯑꯗꯨꯒꯨꯝꯕ ꯐꯪꯁꯟ ꯑꯃ ꯑꯣꯏ꯫ ꯁꯗꯔ ꯍꯤꯜꯁ ꯗꯤꯁꯇ꯭ꯔꯤꯛꯄꯨ ꯔꯦꯚꯤꯅ꯭ꯌꯨ ꯗꯤꯁꯇ꯭ꯔꯤꯛ ꯑꯃ ꯑꯣꯏꯅ ꯂꯥꯎꯊꯣꯛꯄꯗ ꯌꯨꯅꯥꯏꯇꯦꯗ ꯅꯥꯒꯥ ꯀꯥꯎꯟꯁꯤꯜ, ꯌꯨ.ꯑꯦꯟ.ꯁꯤ., ꯑꯃꯗꯤ ꯅꯥꯒꯥ ꯁꯤ.ꯑꯦꯁ.ꯑꯣꯁꯤꯡꯅ ꯑꯊꯤꯡꯕ ꯄꯤꯗꯨꯅ ꯃꯇꯝ ꯀꯛꯇꯕ ꯏꯀꯣꯅꯣꯃꯤꯛ ꯕ꯭ꯂꯣꯀꯦꯠ ꯇꯧꯒꯅꯤ ꯍꯥꯏꯕꯁꯤ ꯃꯔꯝ ꯆꯥꯗꯦ꯫ ꯁꯗꯔ ꯍꯤꯜꯁ ꯅꯥꯒꯥ ꯑꯃꯗꯤ ꯀꯨꯀꯤꯒꯤ ꯂꯝ ꯅꯠꯇꯦ, ꯃꯅꯤꯄꯨꯔꯒꯤ ꯂꯝꯅꯤ꯫ ꯁꯗꯔ ꯍꯤꯜꯁꯅ ꯔꯦꯚꯤꯅ꯭ꯌꯨ ꯗꯤꯁꯇ꯭ꯔꯤꯛ ꯑꯣꯏꯅꯕ ꯗꯤꯃꯥꯟ ꯇꯧꯔꯤꯕꯁꯤ ꯀꯨꯀꯤꯂꯦꯟ ꯁꯦꯝꯅꯅꯕ ꯗꯤꯃꯥꯟ ꯇꯧꯕ ꯅꯠꯇꯦ ꯍꯥꯏꯅ ꯗꯤꯁꯇ꯭ꯔꯤꯛ ꯂꯦꯚꯦꯜ ꯆꯕꯥꯟ ꯀꯨꯠ ꯀꯃꯤꯇꯤ ꯁꯗꯔ ꯍꯤꯜꯁꯀꯤ ꯆꯤꯌꯔꯃꯦꯟ ꯂꯨꯟꯊꯥꯡ ꯍꯥꯎꯀꯤꯞꯅ ꯐꯣꯡꯗꯣꯛꯈ꯭ꯔꯦ꯫ ꯀꯥꯡꯄꯣꯛꯄꯤꯗ ꯂꯩꯕ ꯀꯥꯡꯒꯨꯏ ꯊꯣꯃꯥꯁ ꯒ꯭ꯔꯥꯎꯟꯗ ꯄꯥꯡꯊꯣꯛꯈꯤꯕ ꯀꯨꯀꯤ ꯐꯨꯔꯨꯞꯀꯤ ꯈ꯭ꯋꯥꯏꯗꯒꯤ ꯆꯥꯎꯕ ꯀꯨꯝꯍꯩ ꯆꯕꯥꯟ ꯀꯨꯠꯀꯤ ꯊꯧꯔꯝꯗ ꯋꯥꯐꯝ ꯑꯁꯤ ꯂꯨꯟꯊꯥꯡ ꯍꯥꯎꯀꯤꯞꯅ ꯐꯣꯡꯗꯣꯛꯈꯤꯕꯅꯤ꯫ ꯁꯗꯔ ꯍꯤꯜꯁ ꯗꯤꯁꯇ꯭ꯔꯤꯛ ꯗꯤꯃꯥꯟ ꯀꯃꯤꯇꯤꯒꯤ ꯃꯤꯍꯨꯠꯁꯨ ꯑꯣꯏꯔꯤꯕ ꯍꯥꯎꯀꯤꯞꯅ ꯃꯈꯥ ꯇꯥꯔꯗꯨꯅ ꯍꯥꯏ, ꯁꯗꯔ ꯍꯤꯜꯁꯇ ꯈꯨꯟꯗꯥꯃꯤꯟꯅꯔꯤꯕ ꯃꯩꯇꯩ, ꯀꯨꯀꯤ, ꯅꯥꯒꯥ ꯑꯃꯗꯤ ꯑꯇꯩ ꯐꯨꯔꯨꯞꯁꯤꯡ ꯆꯥꯎꯈꯠ ꯊꯧꯔꯥꯡ ꯊꯧꯔꯥꯡꯒꯤꯗꯃꯛ ꯔꯦꯚꯤꯅ꯭ꯌꯨ ꯗꯤꯁꯇ꯭ꯔꯤꯛ ꯑꯣꯏꯅ ꯂꯥꯎꯊꯣꯛꯅꯕ ꯗꯤꯃꯥꯟ ꯇꯧꯕꯅꯤ꯫ ꯑꯗꯨꯕꯨ ꯌꯨꯅꯥꯏꯇꯦꯗ ꯅꯥꯒꯥ ꯀꯥꯎꯟꯁꯤꯜ, ꯅꯥꯒꯥ CSO ꯑꯃꯗꯤ ꯅꯥꯒꯥ MLAꯁꯤꯡꯅ ꯗꯤꯁꯇ꯭ꯔꯤꯛ ꯂꯥꯎꯊꯣꯛꯄ ꯌꯥꯔꯣꯏ ꯍꯥꯏꯕꯁꯤ ꯋꯥꯔꯧꯏ꯫ ꯂꯝꯗꯝꯁꯤꯗ ꯂꯩꯃꯤꯟꯅꯔꯤꯕ ꯈꯨꯗꯤꯡꯃꯛ ꯃꯅꯤꯄꯨꯔꯒꯤ ꯃꯆꯥ ꯉꯥꯛꯇꯅꯤ ꯍꯥꯏꯅ ꯄꯜꯂꯗꯨꯅ ꯃꯅꯤꯄꯨꯔ ꯒꯚꯔꯟꯃꯦꯟꯠ ꯑꯊꯨꯕꯗ ꯁꯗꯔ ꯍꯤꯜꯁꯄꯨ ꯔꯦꯚꯤꯅ꯭ꯌꯨ ꯗꯤꯁꯇ꯭ꯔꯤꯛ ꯑꯣꯏꯅ ꯂꯥꯎꯊꯣꯛꯄꯤꯌꯨ, ꯅꯠꯇ꯭ꯔꯕꯗꯤ ꯁꯗꯔ ꯍꯤꯜꯁꯇ ꯈꯨꯟꯗꯥꯔꯤꯕ ꯐꯨꯔꯨꯞꯁꯤꯡꯒꯤ ꯑꯆꯧꯕ ꯏꯔꯥꯡ ꯂꯥꯛꯀꯅꯤ ꯍꯥꯏꯅ ꯆꯦꯛꯁꯤꯟꯋꯥ ꯊꯝꯈꯤ꯫ ꯃꯍꯥꯛꯅ ꯃꯈꯥ ꯇꯥꯔꯗꯨꯅ ꯁꯗꯔ ꯍꯤꯜꯁꯄꯨ ꯔꯦꯚꯤꯅ꯭ꯌꯨ ꯗꯤꯁꯇ꯭ꯔꯤꯛ ꯑꯃ ꯑꯣꯏꯅ ꯂꯥꯎꯊꯣꯛꯄꯗ ꯃꯅꯤꯄꯨꯔꯒꯤ ꯉꯝꯈꯩꯗ ꯑꯀꯥꯏꯕ ꯑꯃꯠꯇ ꯂꯩꯔꯣꯏ꯫ ꯃꯇꯥꯡꯁꯤꯗ ꯅꯥꯒꯥ ꯂꯨꯞꯁꯤꯡꯅ ꯃꯅꯤꯄꯨꯔꯒꯤ ꯉꯝꯈꯩ ꯀꯥꯏꯕ ꯌꯥꯏ ꯍꯥꯏꯅ ꯐꯣꯡꯗꯣꯛꯂꯤꯕꯁꯤ ꯌꯥꯕ ꯉꯝꯂꯣꯏ꯫ ꯃꯅꯤꯄꯨꯔꯒꯤ ꯉꯝꯈꯩꯗꯤ ꯀꯥꯏꯗꯅ ꯑꯗꯨꯝ ꯂꯩꯒꯅꯤ꯫ ꯃꯔꯝ ꯑꯗꯨꯅ UNCꯅ ꯂꯝꯗꯝꯁꯤꯒꯤ ꯃꯤꯌꯥꯝ ꯋꯥꯒꯗꯕ ꯃꯇꯝ ꯀꯛꯇꯕ ꯏꯀꯅꯣꯃꯤꯛ ꯕ꯭ꯂꯣꯀꯦꯠ ꯇꯧꯒꯅꯤ ꯍꯥꯏꯕꯁꯤ ꯈ꯭ꯔꯤꯁꯇꯤꯌꯥꯟꯒꯤ ꯏꯊꯤꯛꯁꯀꯤ ꯋꯥꯡꯃꯗꯅꯤ ꯍꯥꯏꯅ ꯄꯜꯂꯗꯨꯅ ꯏꯀꯅꯣꯃꯤꯛ ꯕ꯭ꯂꯣꯀꯦꯠ ꯇꯧꯍꯟꯅꯤꯡꯗꯕꯒꯤ ꯑꯄꯥꯝꯕ ꯐꯣꯡꯗꯣꯛꯈꯤ꯫ ꯀꯨꯠ ꯀꯨꯝꯍꯩꯒꯤ ꯃꯇꯥꯡꯗ ꯄꯜꯂꯗꯨꯅ ꯃꯅꯤꯄꯨꯔꯗ ꯂꯩꯃꯤꯟꯅꯔꯤꯕ ꯐꯨꯔꯨꯞꯁꯤꯡꯒꯤ ꯃꯔꯛꯇ ꯂꯩꯔꯤꯕ ꯃꯨꯛꯅꯕ ꯊꯥꯗꯣꯛꯇꯨꯅ ꯏꯪ ꯇꯞꯄ ꯑꯃꯗꯤ ꯅꯨꯡꯁꯤꯅꯕ ꯄꯨꯔꯛꯅꯕꯒꯤ ꯋꯥꯈꯜꯂꯣꯟꯗ ꯀꯨꯠ ꯐꯦꯁꯇꯤꯚꯦꯜ ꯄꯥꯡꯊꯣꯛꯄꯅꯤ ꯍꯥꯏꯅ ꯂꯨꯟꯊꯥꯡ ꯍꯥꯎꯀꯤꯞꯅ ꯐꯣꯡꯗꯣꯛꯈꯤ꯫ ꯂꯣꯏꯅꯅ ꯊꯧꯔꯝ ꯑꯁꯤꯒꯤ ꯁꯔꯨꯛ ꯑꯃ ꯑꯣꯏꯅ ꯅꯥꯠꯀꯤ ꯑꯣꯏꯕ ꯏꯁꯩ ꯑꯃꯗꯤ ꯖꯒꯣꯏ ꯀꯌꯥ ꯈꯨꯗꯣꯜ ꯇꯝꯈꯤ꯫ ꯆꯍꯤ ꯆꯨꯞꯅ, ꯊꯥ ꯆꯨꯞꯅ ꯅꯠꯇ꯭ꯔꯒ ꯑꯩꯈꯣꯏꯅ ꯕꯟ ꯇꯧꯕ ꯅꯠꯇ꯭ꯔꯒ ꯕ꯭ꯂꯣꯀꯦꯠ ꯇꯧꯕꯁꯦ ꯑꯩꯈꯣꯏ ꯈ꯭ꯔꯤꯁꯇꯤꯌꯥꯟꯒꯤ ꯙꯔꯃꯗꯁꯨ ꯌꯥꯗꯦ꯫ ꯃꯤ ꯄ꯭ꯔꯖꯥ ꯋꯥꯍꯟꯕ, ꯄ꯭ꯔꯖꯥ ꯁꯥꯎꯍꯟꯕ ꯍꯥꯏꯕꯁꯤ ꯑꯩꯈꯣꯏ ꯈ꯭ꯔꯤꯁꯇꯤꯌꯥꯟꯒꯤ ꯏꯊꯤꯛꯁꯨ ꯅꯠꯇꯦ꯫ ꯃꯔꯝꯗꯨꯅ ꯏꯆꯤꯟ ꯏꯅꯥꯎ UNC ꯂꯤꯗꯔꯁꯤꯡꯅꯁꯨ ꯃꯈꯣꯏꯅ ꯍꯥꯏꯕꯁꯤ ꯁꯗꯔ ꯍꯤꯜꯁ ꯑꯁꯤ ꯅꯥꯒꯥꯒꯤ ꯂꯝꯅꯤ ꯍꯥꯏꯕꯁꯤ ꯑꯩꯈꯣꯏꯅ ꯅꯥꯒꯥꯒꯤ ꯂꯝ ꯈꯪꯗꯦ, ꯀꯨꯀꯤꯒꯤ ꯂꯝ ꯈꯪꯗꯦ, ꯑꯩꯈꯣꯏꯗꯤ ꯃꯅꯤꯄꯨꯔꯒꯤ ꯁ꯭ꯇꯦꯠ ꯃꯅꯨꯡꯗ ꯁꯗꯔ ꯍꯤꯜꯁ ꯁꯦꯝꯕꯤꯌꯣ ꯍꯥꯏꯕꯒꯤ ꯋꯥꯈꯛꯇꯅꯤ꯫ ꯑꯁꯤꯗ ꯏꯀꯣꯅꯣꯃꯤꯛ ꯕ꯭ꯂꯣꯀꯦꯠꯁꯤ ꯃꯤ ꯑꯃꯅ ꯀꯌꯥ ꯁꯥꯡꯅ ꯁꯥꯎꯕ ꯍꯥꯏꯕꯁꯤ ꯃꯤꯁꯦ ꯑꯩꯁꯨ ꯁꯥꯎꯕ ꯌꯥꯏ, ꯃꯤꯁꯨ ꯁꯥꯎꯕ ꯌꯥꯏ꯫ ꯁꯥꯎꯅꯕ ꯃꯇꯝꯗ ꯑꯐꯕ ꯊꯣꯛꯂꯣꯏ꯫ ꯑꯗꯨꯕꯨ ꯑꯩꯈꯣꯏ ꯗꯤꯁꯇ꯭ꯔꯤꯛ ꯑꯃ ꯄꯤꯕ ꯃꯇꯝꯗ ꯀꯔꯤꯒꯤꯗꯃꯛꯇ ꯑꯩꯈꯣꯏ ꯁꯥꯎꯒꯗ꯭ꯔꯥ? ꯀꯔꯤꯒꯤꯗꯃꯛꯇ ꯑꯩꯈꯣꯏ ꯏꯁꯥ ꯏꯁꯥꯕꯨ ꯄꯅꯤꯁꯃꯦꯟ ꯄꯤꯅꯕ ꯏꯀꯣꯅꯣꯃꯤꯛ ꯕ꯭ꯂꯣꯀꯦꯠ ꯇꯧꯔꯒ ꯈꯠꯅꯒꯦ ꯇꯧꯔꯤꯕꯅꯣ ꯍꯥꯏꯕꯁꯤ ꯑꯩꯒꯤ ꯋꯥꯈꯜꯗ ꯂꯩꯌꯦ꯫ ꯂꯣꯛꯇꯥꯛ ꯄꯥꯠꯄꯨ ꯏꯟꯇꯔꯅꯦꯁꯅꯦꯜ ꯍꯦꯔꯤꯇꯦꯖ ꯁꯥꯏꯠ ꯑꯃ ꯑꯣꯏꯍꯟꯅꯕ NDA ꯒꯚꯔꯟꯃꯦꯟꯠꯅ ꯄꯥꯟꯗꯝ ꯊꯝꯂꯤ ꯍꯥꯏꯅ Minister of State Independent in Charge Environment, Forest and Climate Change Anil Madhav ꯗꯥꯕꯦꯅ ꯐꯣꯡꯗꯣꯛꯈ꯭ꯔꯦ꯫ ꯋꯥꯐꯝ ꯑꯁꯤ ꯉꯁꯤ ꯆꯤꯡꯃꯩꯔꯣꯡꯗ ꯂꯩꯕ ꯀ꯭ꯂꯥꯁꯤꯛ ꯒ꯭ꯔꯥꯟꯗꯦꯗ ꯄꯥꯎꯃꯤꯁꯤꯡꯒ ꯎꯅꯕ ꯑꯃꯗ ꯃꯤꯅꯤꯁꯇꯔ ꯑꯣꯐ ꯁ꯭ꯇꯦꯠꯅ ꯋꯥꯐꯝ ꯑꯁꯤ ꯐꯣꯡꯗꯣꯛꯈꯤꯕꯅꯤ꯫ ꯑꯅꯤꯜ ꯃꯥꯙꯕꯅ ꯍꯥꯏ, ꯂꯝꯗꯝ ꯄꯨꯝꯕꯗ ꯃꯁꯛ ꯈꯪꯅꯔꯕ ꯂꯣꯛꯇꯥꯛ ꯄꯥꯠ ꯑꯁꯤꯒꯤ ꯊꯣꯏꯗꯣꯛ ꯍꯦꯟꯗꯣꯛꯄ ꯃꯔꯝ ꯈꯪꯗꯕꯅ ꯃꯔꯝ ꯑꯣꯏꯔꯒ ꯉꯁꯤꯁꯨ ꯄꯥꯠ ꯑꯁꯤꯒꯤ ꯃꯁꯛ ꯊꯣꯛꯄ ꯉꯝꯗꯅ ꯂꯩꯔꯤ꯫ ꯃꯍꯥꯛꯀꯤ ꯅꯨꯃꯤꯠ ꯅꯤꯅꯤꯒꯤ ꯑꯣꯏꯕ ꯈꯣꯡꯆꯠ ꯑꯁꯤꯗ ꯁꯔꯨꯛ ꯑꯣꯏꯅ ꯁ꯭ꯇꯦꯠ ꯒꯚꯔꯟꯃꯦꯟꯠꯀꯤ ꯃꯔꯤ ꯂꯩꯅꯕ ꯑꯣꯊꯣꯔꯤꯇꯤꯒ ꯋꯥꯔꯤ ꯁꯥꯟꯅꯔꯦ꯫ ꯂꯣꯏꯅꯅ ꯄꯥꯠ ꯑꯁꯤꯒꯤ ꯐꯤꯕꯝꯒꯤ ꯃꯇꯥꯡꯗ ꯋꯥꯔꯣꯜ ꯀꯌꯥꯃꯔꯨꯝ ꯈꯪꯕ ꯉꯝꯂꯦ꯫ ꯂꯣꯏꯅꯅ ꯃꯈꯥ ꯇꯥꯅ ꯄꯥꯠ ꯑꯁꯤꯒꯤ ꯃꯇꯥꯡꯗ ꯇꯣꯉꯥꯟ ꯇꯣꯉꯥꯟꯕ ꯁ꯭ꯇꯦꯛꯍꯣꯜꯗꯔꯁꯤꯡꯒ ꯋꯥꯔꯤ ꯁꯥꯟꯅꯈꯤꯒꯅꯤ ꯍꯥꯏꯈꯤ꯫ NDA ꯒꯚꯔꯟꯃꯦꯟꯠꯀꯤ ꯃꯥꯏꯀꯩꯗꯒꯤꯁꯨ ꯄꯥꯠ ꯑꯁꯤꯕꯨ ꯏꯟꯇꯔꯅꯦꯁꯅꯦꯜ ꯍꯦꯔꯤꯇꯦꯖ ꯁꯥꯏꯠ ꯑꯃ ꯑꯣꯏꯍꯟꯅꯕ ꯌꯨꯅꯦꯁꯀꯣꯗ ꯆꯦꯔꯣꯜ ꯑꯃ ꯑꯊꯨꯕ ꯃꯇꯝꯗ ꯊꯥꯔꯒꯅꯤ ꯍꯥꯏꯅ ꯑꯅꯤꯜ ꯃꯥꯙꯕꯅ ꯊꯥꯖꯕ ꯄꯤꯈꯤ꯫ लोकटाक लेक इको टूरिज्म का केंद्र हो सकता है साउथ ईस्ट एशिया में और पूरे वर्ल्ड में। इसकी संभावनाओं को भी हम तलाशेंगे, क्योंकि हमें मालूम नहीं है कि हमारे पास कस्तूरी है, हमारे पास सोना है, हमारे पास डायमंड है, लेकिन राजनीतिक लोगों के हाथों में आ जाने से वो चीज़ सहज वो न हो पाई जैसी उसे होना चाहिए। सब एक दूसरे पे आरोप लगाते रहते हैं, एक दूसरे को कहते रहते हैं, "आपने ये नहीं किया, आपको ये करना था, आपको वो नहीं।" लेकिन मैं चाहूँगा कि आने वाले इलेक्शन के अंदर मणिपुर की जनता ने 15 सालों का हिसाब मांगना चाहिए, और हिसाब जब हो तो पूरा होना चाहिए। ꯅꯥꯀꯜ ꯑꯃꯔꯣꯝꯗ, ꯀꯣꯡꯒ꯭ꯔꯦꯁꯅ ꯒꯚꯔꯟꯃꯦꯟꯠ ꯄꯥꯏꯔꯤꯕ ꯁ꯭ꯇꯦꯠ ꯒꯚꯔꯟꯃꯦꯟꯠꯅ NDA ꯒꯚꯔꯟꯃꯦꯟꯠꯀꯤ ꯃꯈꯥꯗ ꯁ꯭ꯇꯦꯠ ꯑꯁꯤꯗ ꯌꯨꯅꯤꯌꯟ ꯃꯤꯅꯤꯁꯇꯔ ꯀꯌꯥ ꯑꯃ ꯂꯥꯛꯂꯕꯁꯨ ꯁ꯭ꯇꯦꯠ ꯑꯁꯤꯒꯤ ꯑꯣꯏꯅꯗꯤ ꯀꯥꯟꯅꯐꯝ ꯂꯩꯇꯦ ꯍꯥꯏꯕ ꯋꯥꯐꯝꯕꯨ ꯁꯦꯡꯗꯣꯛꯂꯗꯨꯅ ꯑꯅꯤꯜ ꯃꯥꯙꯕꯅ ꯍꯥꯏ, ꯁ꯭ꯇꯦꯠ ꯑꯁꯤꯗ ꯍꯥꯟꯅ ꯇꯧꯔꯝꯗꯕ ꯃꯑꯣꯡꯗ ꯌꯨꯅꯤꯌꯟ ꯃꯤꯅꯤꯁꯇꯔ ꯀꯌꯥ ꯇꯣꯏꯅ ꯂꯥꯛꯂꯤꯕ ꯑꯁꯤ ꯃꯃꯥꯡꯗ ꯀꯣꯡꯒ꯭ꯔꯦꯁꯅ ꯁꯦꯟꯇꯔꯗ ꯁꯥꯁꯟ ꯇꯧꯔꯕ ꯃꯇꯝꯗ ꯑꯃꯨꯛ ꯐꯥꯎꯕ ꯇꯧꯈꯤꯗ꯭ꯔꯤ꯫ ꯌꯨꯅꯤꯌꯟ ꯃꯤꯅꯤꯁꯇꯔ ꯀꯌꯥ ꯑꯃ ꯁ꯭ꯇꯦꯠ ꯑꯁꯤꯗ ꯂꯥꯛꯂꯤꯕ ꯑꯁꯤ ꯁ꯭ꯇꯦꯠ ꯑꯁꯤ ꯁꯦꯟꯇꯔꯅ ꯌꯥꯝꯅ ꯂꯨꯝꯅ ꯂꯧꯏ, ꯁ꯭ꯇꯦꯠ ꯑꯁꯤꯒꯤ ꯑꯣꯏꯔꯛꯂꯤꯕ ꯐꯤꯕꯝꯗ ꯁꯦꯟꯇꯔꯁꯨ ꯁꯔꯨꯛ ꯌꯥꯔꯤ ꯍꯥꯏꯕ ꯋꯥꯐꯝꯗꯨ ꯃꯤꯌꯥꯝꯗ ꯊꯝꯕꯅꯤ꯫ ꯁ꯭ꯇꯦꯠ ꯒꯚꯔꯟꯃꯦꯟꯠ ꯑꯁꯤꯅ ꯑꯇꯣꯞꯄꯗ ꯈꯨꯠ ꯊꯤꯟꯗꯨꯅ ꯋꯥꯍꯪ ꯇꯧꯗ꯭ꯔꯤꯉꯩꯗ ꯁ꯭ꯇꯦꯠ ꯑꯁꯤꯒꯤ ꯑꯣꯏꯅ ꯆꯍꯤ 15 ꯑꯁꯤꯗ ꯀꯔꯤ ꯇꯧꯈ꯭ꯔꯦ ꯍꯥꯏꯕ ꯃꯔꯤꯛ ꯆꯨꯝꯅ ꯋꯥꯐꯝ ꯃꯤꯌꯥꯝ ꯃꯥꯡꯗ ꯊꯝꯃꯨ ꯍꯥꯏꯅ ꯃꯤꯅꯤꯁꯇꯔ ꯑꯣꯐ ꯁ꯭ꯇꯦꯠ ꯑꯁꯤꯅ ꯋꯥꯍꯪ ꯇꯧꯈꯤ꯫ And you are asking about the few trips happened within last 6 months. I am talking about what you had done in 15 years. 13 years, the government in the center and government in the states were same. So you just give your account, then I will give my account. I am supposed to give accounts of just 6 months, and you are supposed to give accounts of 10 months, 10 year or more, or 15 year or so. And let the society of entire Manipur decides that who is who and what is right and what is wrong. They are the better judge. They will give their decision in election. This central government is going to make a paradigm shift in the life of Manipur. Inner line permit ꯁꯤꯁꯇꯦꯝꯒꯤ ꯕꯤꯜ ꯁꯦꯝꯕꯗ ꯕꯦꯁ ꯏꯌꯥꯔ 1951 ꯑꯣꯏꯕꯗ ꯁ꯭ꯇꯦꯠ ꯑꯁꯤꯗ ꯄꯨꯟꯅ ꯈꯨꯟꯗꯥꯗꯨꯅ ꯂꯩꯔꯤꯕ ꯐꯨꯔꯨꯞ ꯑꯃꯠꯇꯗ ꯁꯣꯛꯍꯟꯕ ꯂꯩꯇꯦ ꯍꯥꯏꯅ JCILPSꯀꯤ ꯀꯟꯚꯦꯅꯔ BK ꯃꯣꯏꯔꯥꯡꯆꯥꯅ ꯐꯣꯡꯗꯣꯛꯈ꯭ꯔꯦ꯫ ꯋꯥꯐꯝ ꯑꯁꯤ ꯉꯁꯤ All Manipur Ethnical Socio ꯀꯜꯆꯔꯦꯜ ꯑꯣꯔꯒꯅꯥꯏꯖꯦꯁꯟ ꯑꯃꯦꯁꯀꯣ, ꯃꯅꯤꯄꯨꯔ ꯅꯥꯠ ꯀꯟꯕ ꯂꯨꯞ, ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜ ꯑꯃꯁꯨꯡ ꯑꯃꯥꯛꯁꯨꯅ ꯄꯨꯟꯅ ꯁꯤꯟꯗꯨꯅ ꯂꯝꯗꯝ ꯑꯁꯤꯗ ꯈꯨꯟꯗꯥꯗꯨꯅ ꯂꯩꯔꯤꯕ ꯐꯨꯔꯨꯞ ꯈꯨꯗꯤꯡꯃꯛꯀꯤ ꯅꯤꯉꯣꯜ ꯆꯥꯛꯀꯧꯕꯒꯤ ꯊꯧꯔꯝ ꯑꯃ ꯄꯦꯂꯦꯁ ꯀꯝꯄꯥꯎꯟꯗ ꯂꯩꯕ ꯏꯕꯣꯌꯥꯏꯃ ꯁꯪꯂꯦꯟꯗ ꯄꯥꯡꯊꯣꯛꯈꯤꯕ ꯑꯗꯨꯒ ꯃꯔꯤ ꯂꯩꯅꯅ ꯐꯣꯡꯗꯣꯛꯈꯤꯕꯅꯤ꯫ ꯕꯤ.ꯀꯦ. ꯃꯣꯏꯔꯥꯡꯆꯥꯅ ꯍꯥꯏ, ꯁ꯭ꯇꯦꯠ ꯑꯁꯤꯒꯤ ꯑꯣꯏꯕ ꯂꯣ ꯑꯃ ꯂꯩꯍꯟꯗꯨꯅ ꯂꯝꯗꯝ ꯑꯁꯤꯗ ꯈꯨꯟꯗꯥꯔꯤꯕ ꯐꯨꯔꯨꯞꯁꯤꯡꯕꯨ ꯀꯟꯖꯅꯕ ꯍꯣꯠꯅꯕ ꯍꯥꯏꯕꯁꯤ ꯌꯥꯝꯅꯃꯛ ꯇꯉꯥꯏ ꯐꯗꯦ꯫ ꯁ꯭ꯇꯦꯠ ꯑꯁꯤꯒꯤ ꯑꯣꯏꯕ ꯏꯟꯅꯔ ꯂꯥꯏꯟ ꯄꯥꯔꯃꯤꯠ ꯁꯤꯁꯇꯦꯝ ꯑꯃ ꯂꯩꯕ ꯍꯥꯏꯕꯁꯤ ꯂꯝꯗꯝ ꯑꯁꯤꯒꯤ ꯈꯨꯟꯗꯥꯔꯤꯕ ꯌꯦꯜꯍꯧꯃꯤꯁꯤꯡꯕꯨ ꯀꯟꯖꯅꯕ ꯍꯣꯠꯅꯕꯅꯤ꯫ ꯃꯁꯤꯗ ꯑꯇꯝꯅꯅ ꯐꯨꯔꯨꯞ ꯑꯃꯠꯇꯒꯤ ꯃꯥꯌꯣꯛꯇ ꯂꯩꯕ ꯅꯠꯇꯦ ꯍꯥꯏꯅ ꯕꯤ.ꯀꯦ. ꯃꯣꯏꯔꯥꯡꯆꯥꯅ ꯊꯝꯈꯤ꯫ ꯉꯁꯤꯒꯤ ꯊꯧꯔꯝ ꯑꯗꯨꯒꯤ ꯁꯔꯨꯛ ꯑꯃ ꯑꯣꯏꯅ ꯂꯝꯗꯝ ꯑꯁꯤꯗ ꯂꯩꯔꯤꯕ ꯇꯣꯉꯥꯟ ꯇꯣꯉꯥꯟꯕ ꯐꯨꯔꯨꯞꯁꯤꯡꯒꯤ ꯅꯤꯉꯣꯜꯁꯤꯡ ꯄꯨꯟꯅ ꯆꯥꯛ ꯆꯥꯃꯤꯟꯅꯈꯤ, ꯂꯣꯏꯅꯅ ꯈꯨꯗꯣꯜ ꯇꯝꯈꯤ꯫ ꯉꯁꯤꯒꯤ ꯊꯧꯔꯝ ꯑꯗꯨꯗ ꯑꯃꯨꯀꯣꯒꯤ ꯑꯦꯗꯚꯥꯏꯖꯔ ꯀꯦ.ꯇꯤ. ꯔꯍꯃꯟ, ꯀꯨꯀꯤ ꯋꯨꯃꯦꯟ ꯌꯨꯅꯤꯌꯟ ꯃꯅꯤꯄꯨꯔꯒꯤ ꯑꯦꯗꯚꯥꯏꯖꯔ ꯔꯣꯖ ꯃꯥꯡꯁꯤ ꯍꯥꯎꯀꯤꯞ, ꯃꯅꯤꯄꯨꯔ ꯅꯥꯠ ꯀꯟꯕ ꯂꯨꯞꯀꯤ ꯄ꯭ꯔꯁꯤꯗꯦꯟꯠ ꯄꯤ.ꯑꯦꯁ. ꯒꯨꯅꯆꯟꯗ꯭ꯔ, ꯃꯅꯤꯄꯨꯔ ꯁꯨꯃꯥꯡ ꯂꯤꯂꯥ ꯀꯥꯎꯟꯁꯤꯜꯒꯤ ꯂꯥꯏꯐ ꯇꯥꯏꯝ ꯁꯦꯀ꯭ꯔꯦꯇꯔꯤ ꯁꯧꯒꯥꯛꯄꯝ ꯍꯦꯃꯟꯇ ꯌꯥꯎꯅ ꯃꯤꯑꯣꯏ ꯀꯌꯥꯅ ꯁꯔꯨꯛ ꯌꯥꯈꯤ꯫ ꯕꯦꯁ ꯏꯌꯥꯔ 1951 ꯑꯣꯏꯕ ꯇꯥꯔꯒꯗꯤ, 51ꯒꯤ ꯃꯇꯨꯡꯗ ꯆꯪꯉꯛꯄ ꯇꯣꯉꯥꯟ ꯇꯣꯉꯥꯟꯕ ꯑꯩꯈꯣꯏꯒꯤ ꯆꯤꯡꯒꯤ ꯏꯆꯤꯟ ꯏꯅꯥꯎꯁꯤꯡ ꯂꯩꯔꯤꯕꯁꯤꯡꯒꯤ ꯃꯔꯛꯇ ꯀꯔꯤꯒꯨꯝꯕ ꯃꯗꯨꯗ ꯌꯥꯎꯕ ꯈꯣꯠꯄ ꯃꯌꯥꯝ ꯑꯃꯈꯛ ꯀꯔꯤ ꯑꯣꯏꯔꯛꯀꯗꯕ ꯃꯆꯥꯛ ꯃꯌꯥꯝꯁꯤꯡꯗꯨꯅ ꯃꯔꯝ ꯑꯣꯏꯔꯀꯥꯟꯗ ꯃꯈꯣꯏꯅ 51ꯁꯤꯅ ꯕꯦꯁ ꯏꯌꯥꯔ ꯑꯣꯏꯕꯁꯤꯗ ꯃꯗꯨꯗ ꯃꯈꯣꯏꯗ ꯌꯥꯝꯅ ꯆꯥꯎꯅ ꯑꯀꯥꯏꯕ ꯈꯔ ꯑꯣꯏꯔꯛꯄ ꯌꯥꯏ ꯍꯥꯏꯗꯅ ꯃꯈꯣꯏꯗ ꯆꯤꯡꯅꯕ ꯈꯔ ꯂꯩꯕꯗꯒꯤ ꯃꯗꯨꯗꯒꯤ ꯑꯣꯏꯔꯛꯈꯤꯕꯅꯤ꯫ ꯑꯗꯨꯕꯨ ꯍꯥꯏꯔꯤꯕ 1951ꯁꯤꯅ ꯃꯅꯤꯄꯨꯔꯗ ꯂꯩꯃꯤꯟꯅꯔꯤꯕ ꯑꯩꯈꯣꯏ ꯂꯩꯔꯤꯕ ꯑꯥꯏꯃꯣꯟ, ꯑꯅꯥꯟ, ꯃꯥꯎ, ꯃꯔꯥꯝ, ꯇꯥꯡꯈꯨꯜ, ꯃꯌꯣꯟ, ꯋꯥꯟꯁꯥꯡ, ꯇꯔꯥꯎ, ꯑꯗꯨꯒ ꯁꯤꯝꯇꯦ, ꯔꯥꯜꯇꯦ, ꯁꯨꯇꯦꯅꯆꯤꯡꯕ ꯇꯣꯉꯥꯟ ꯇꯣꯉꯥꯟꯕ ꯂꯩꯔꯤꯕ ꯃꯌꯥꯝꯁꯤꯡꯁꯤꯗ ꯀꯔꯤꯒꯨꯝꯕ ꯑꯃꯠꯇ ꯃꯁꯤꯅ ꯑꯌꯦꯠꯄ ꯑꯄꯟꯕ, ꯑꯁꯣꯛꯄ ꯀꯥꯏꯕ ꯑꯃꯠꯇ ꯄꯤꯕ ꯂꯩ꯫ ꯃꯇꯥꯡ ꯁ꯭ꯋꯥꯏꯁꯤꯗ ꯕ꯭ꯔꯦꯛ ꯑꯃ ꯂꯧꯖꯒꯦ꯫ ꯃꯅꯤꯄꯨꯔ ꯑꯃꯗꯤ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡꯒ ꯂꯣꯏꯅꯅ ꯑꯩꯈꯣꯏ ꯕ꯭ꯔꯦꯛꯇꯒꯤ ꯌꯥꯝ ꯊꯨꯅ ꯍꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯄꯦꯡꯕꯥ ꯉꯥꯇꯣꯟ, ꯄꯦꯡꯕꯥ ꯉꯥꯇꯣꯟ, ꯐꯪꯕꯤꯔꯒꯅꯤ ꯅꯤꯉꯣꯜ ꯆꯥꯛꯀꯧꯕꯒꯤ ꯃꯥꯡꯑꯣꯏꯅꯅ ꯃꯄꯨꯡ ꯃꯔꯩ ꯐꯥꯔꯕ ꯄꯦꯡꯕꯥ ꯑꯃꯗꯤ ꯉꯥꯇꯣꯟ꯫ ꯅꯤꯉꯣꯜ ꯆꯥꯛꯀꯧꯕꯒꯤꯗꯃꯛ ꯗꯤꯁꯀꯥꯎꯟꯠꯁꯨ ꯄꯤꯖꯔꯤ꯫ ꯉꯥꯇꯣꯟ ꯀꯦꯖꯤ 5 ꯂꯩꯕꯗ ꯀꯦꯖꯤ 1 ꯐ꯭ꯔꯤ, ꯄꯦꯡꯕꯥ ꯀꯦꯖꯤ 10 ꯂꯩꯕꯗ ꯀꯦꯖꯤ 1 ꯐ꯭ꯔꯤꯗ ꯄꯤꯖꯔꯤ꯫ ꯑꯀꯛꯅꯕ ꯃꯇꯝꯅꯤ, ꯉꯁꯤꯃꯛ ꯂꯦꯡꯁꯤꯟꯕꯤꯔꯛꯇꯨꯅ ꯑꯣꯔꯗꯔ ꯇꯧꯕꯤꯍꯧ꯫ ꯐꯪꯐꯝ ꯑꯦꯁ ꯇꯣꯝꯕ ꯑꯦꯟ ꯁꯟꯁ ꯄꯦꯡꯕꯥ ꯐꯥꯔꯝ, ꯍꯤꯌꯥꯡꯊꯥꯡ ꯕꯖꯥꯔ꯫ ꯗꯤꯋꯥꯂꯤ ꯑꯃꯁꯨꯡ ꯅꯤꯉꯣꯜ ꯆꯥꯛꯀꯧꯕꯒꯤ ꯁ꯭ꯄꯦꯁꯦꯜ ꯗꯤꯁꯀꯥꯎꯟꯠ ꯄꯤꯖꯔꯤ꯫ ITC ꯂꯤꯃꯤꯇꯦꯗꯀꯤ ꯄ꯭ꯔꯤꯃꯤꯌꯝ ꯀ꯭ꯂꯣꯊꯤꯡ ꯕ꯭ꯔꯥꯟꯗ ꯋꯤꯜꯁ ꯂꯥꯏꯐꯁ꯭ꯇꯥꯏꯜꯒꯤ ꯊꯥꯡꯃꯩꯕꯟ ꯃꯩꯁꯅꯥꯝ ꯂꯩꯀꯥꯏ ꯑꯣꯄꯣꯖꯤꯠ ꯊꯥꯎ ꯒ꯭ꯔꯥꯎꯟꯗ ꯂꯩꯕ ꯁ꯭ꯇꯣꯔꯗ ꯗꯤꯋꯥꯂꯤ ꯑꯃꯁꯨꯡ ꯅꯤꯉꯣꯜ ꯆꯥꯛꯀꯧꯕꯒꯤ ꯁ꯭ꯄꯦꯁꯦꯜ ꯗꯤꯁꯀꯥꯎꯟꯠ ꯄꯤꯖꯔꯤ꯫ ꯅꯨꯄꯥ ꯑꯃꯁꯨꯡ ꯅꯨꯄꯤꯒꯤ ꯐꯣꯔꯃꯦꯜ, ꯀꯦꯖꯨꯑꯦꯜ ꯑꯃꯗꯤ ꯏꯚꯅꯤꯡ ꯄꯥꯔꯇꯤ ꯋꯦꯌꯔ ꯌꯥꯎꯅ ꯃꯈꯜ ꯈꯨꯗꯤꯡꯃꯛꯀꯤ ꯐꯤꯖꯣꯜꯁꯤꯡ ꯐꯪꯕꯤꯒꯅꯤ꯫ ꯉꯁꯤꯃꯛ ꯂꯦꯡꯁꯤꯟꯕꯤꯔꯛꯁꯤ ꯋꯤꯜꯁ ꯂꯥꯏꯐꯁ꯭ꯇꯥꯏꯜ ꯁ꯭ꯇꯣꯔ, ꯊꯥꯡꯃꯩꯕꯟ ꯃꯩꯁꯅꯥꯝ ꯂꯩꯀꯥꯏ, ꯑꯣꯄꯣꯖꯤꯠ ꯊꯥꯎ ꯒ꯭ꯔꯥꯎꯟ꯫ ꯑꯩꯒꯤ ꯊꯃꯣꯏꯅ ꯑꯆꯦꯠꯄ ꯊꯥꯖꯕ ꯊꯝꯖꯔꯤ꯫ ꯁ꯭ꯔꯤ ꯃꯅꯤꯀꯨꯃꯥꯔ ꯖ꯭ꯋꯦꯂꯔꯁ꯫ ꯌꯨꯝꯗ ꯁꯨꯝ ꯂꯩꯔꯒ ꯈꯟꯕꯅꯗꯤ ꯀꯥꯟꯅꯔꯣꯏꯌꯦ꯫ ꯑꯩꯉꯣꯟꯗ ꯂꯣꯏꯅ ꯊꯦꯡꯅꯈ꯭ꯔꯕꯅꯤ꯫ ꯋꯥꯈꯜꯗꯣ ꯋꯥꯒꯅꯨ꯫ ꯂꯥꯛꯑꯣ, ꯑꯩꯈꯣꯏ ꯈꯨꯗꯤꯡꯃꯛ ꯐꯖꯃꯤꯟꯅꯔꯁꯦ꯫ ꯃꯤꯌꯥꯝꯒꯤ ꯑꯄꯥꯝꯕ ꯗꯤꯖꯥꯏꯟ ꯈꯨꯗꯤꯡꯃꯛ ꯁꯣꯏꯗꯅ ꯐꯪꯂꯒꯅꯤ꯫ ꯁ꯭ꯔꯤ ꯃꯅꯤꯀꯨꯃꯥꯔ ꯖ꯭ꯋꯦꯂꯔꯁ꯫ ꯉꯁꯤꯃꯛ ꯂꯦꯡꯁꯤꯟꯕꯤꯔꯛꯎ꯫ ꯗꯤꯋꯥꯂꯤ ꯀꯨꯝꯍꯩ ꯑꯃꯗꯤ ꯅꯤꯉꯣꯜ ꯆꯥꯛꯀꯧꯕꯒꯤ ꯃꯥꯡꯑꯣꯏꯅꯅ ꯅꯤꯉꯣꯜꯁꯤꯡꯅ ꯁꯦꯠ ꯆꯥꯕꯗ ꯄꯛꯆꯔꯒꯗꯕ ꯐꯤꯖꯦꯠ ꯂꯩꯇꯦꯡ ꯀꯌꯥ ꯁꯤꯂꯩꯃꯥ ꯏꯝꯄꯣꯔꯤꯌꯝ, ꯁꯤꯡꯖꯃꯩ ꯆꯤꯉꯥꯃꯈꯥ, ꯑꯣꯄꯣꯖꯤꯠ ꯑꯣꯏꯅꯥꯝ ꯂꯩꯔꯛ꯫ ꯉꯁꯤꯃꯛ ꯂꯦꯡꯁꯤꯟꯕꯤꯔꯛꯎ꯫ The first urban cross hatchback, Datsun Redigo, with 800cc. ꯁꯨꯞꯅꯇꯒꯤ 2,48,000 ꯄꯤꯕ ꯀꯥꯔ ꯑꯁꯤꯒꯤ ꯐꯤꯆꯔꯁꯤꯡꯗꯤ ground clearance 185 mm, boot space 222 litres, power steering, mileage 25.17 kilometre per litre, immobilizer. Book ꯇꯧꯕꯤꯍꯧꯔꯣ꯫ ꯒꯥꯔꯤ ꯑꯁꯤ ꯉꯁꯤ ꯉꯁꯤꯃꯛ ꯁꯣꯔꯨꯝꯗ ꯂꯥꯛꯇꯨꯅ ꯂꯩꯔꯦ꯫ ꯇꯦꯁ ꯗ꯭ꯔꯥꯏꯚꯀꯤꯗꯃꯛ ꯂꯦꯡꯁꯤꯟꯕꯤꯔꯛꯎ Island Nissan, near Standard Robert High Secondary School, Canchipur, Imphal. Datsun Redigo. ꯃꯌꯥꯝ ꯑꯃꯨꯛ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤꯒꯤ ꯃꯈꯥ ꯇꯥꯕ ꯄꯥꯎ ꯃꯌꯥꯝꯗ ꯄꯤꯖꯔꯤ꯫ ꯂꯝꯗꯝ ꯑꯁꯤꯗꯒꯤ ꯃꯨꯠꯈ꯭ꯔꯒꯅꯤ ꯍꯥꯏꯅ ꯃꯤꯄꯥꯏꯅꯔꯝꯂꯕ ꯌꯦꯜꯍꯧꯉꯥ, ꯄꯦꯡꯕꯥ ꯑꯃꯗꯤ ꯉꯥꯇꯣꯟ ꯉꯁꯤꯗꯤ ꯁꯥꯏꯟꯁꯀꯤ ꯃꯇꯦꯡꯅ ꯃꯆꯥ ꯄꯣꯛꯍꯟꯗꯨꯅ ꯃꯁꯤꯡ ꯌꯥꯝꯅ ꯄꯨꯊꯣꯛꯄ ꯉꯝꯂꯦ꯫ ꯍꯤꯌꯥꯡꯊꯥꯡꯗꯒꯤ ꯁꯣꯏꯕꯝ ꯁꯨꯔꯆꯟꯗ꯭ꯔꯅ ꯉꯥ ꯃꯈꯜ ꯑꯅꯤ ꯑꯁꯤ ꯍꯟꯗꯛꯀꯤ ꯅꯤꯉꯣꯜ ꯆꯥꯛꯀꯧꯕ ꯅꯪꯅꯅꯕ ꯄꯨꯊꯣꯛꯇꯨꯅ ꯂꯝꯗꯝ ꯑꯁꯤꯒꯤ ꯅꯤꯉꯣꯜꯁꯤꯡꯗ ꯈꯨꯗꯣꯜ ꯑꯃ ꯇꯝꯂꯤ꯫ ꯍꯤꯔꯝ ꯑꯁꯤꯒꯤ ꯃꯇꯥꯡꯗ ꯔꯤꯌꯨꯕꯦꯟ ꯁꯥꯏꯈꯣꯝ ꯑꯃꯁꯨꯡ ꯄꯨꯈ꯭ꯔꯝꯕꯝ ꯕꯣꯕꯣꯗꯒꯤ ꯔꯤꯄꯣꯔꯠ ꯑꯃ꯫ ꯃꯩꯇꯩꯁꯤꯡꯒꯤ ꯈ꯭ꯋꯥꯏꯗꯒꯤ ꯆꯥꯎꯕ ꯀꯨꯝꯍꯩ ꯑꯃ ꯑꯣꯏꯔꯤꯕ ꯅꯤꯉꯣꯜ ꯆꯥꯛꯀꯧꯕꯒꯤ ꯈ꯭ꯋꯥꯏꯗꯒꯤ ꯃꯔꯨꯑꯣꯏꯕ ꯆꯪꯗꯕ ꯌꯥꯗ꯭ꯔꯕ ꯄꯣꯠꯂꯝ ꯑꯃ ꯍꯥꯏꯕ ꯇꯥꯔꯒꯗꯤ ꯉꯥꯅ ꯑꯣꯏꯔꯤ꯫ ꯃꯅꯤꯄꯨꯔꯗ ꯉꯥꯒꯤ ꯐꯥꯔꯝ ꯇꯧꯕ ꯀꯌꯥꯅ ꯅꯤꯉꯣꯜ ꯆꯥꯛꯀꯧꯕ ꯂꯥꯛꯄꯗ ꯉꯥ ꯄꯨꯊꯣꯛꯅꯕ ꯀꯟꯅ ꯍꯣꯠꯅꯔꯤ꯫ ꯐꯥꯔꯃꯔꯁꯤꯡꯒꯤ ꯃꯔꯛꯇ ꯍꯤꯌꯥꯡꯊꯥꯡꯗ ꯂꯩꯕ ꯑꯦꯁ ꯇꯣꯝꯕ ꯑꯦꯟ ꯁꯟꯁ ꯐꯤꯁ ꯐꯥꯔꯝꯒꯤ ꯄ꯭ꯔꯣꯄ꯭ꯔꯥꯏꯇꯔ ꯁꯣꯏꯕꯝ ꯁꯨꯔꯆꯟꯗ꯭ꯔꯁꯨ ꯑꯃꯅꯤ꯫ ꯑꯗꯨꯕꯨ ꯑꯇꯩ ꯐꯥꯔꯃꯔꯁꯤꯡꯒ ꯃꯍꯥꯛꯀ ꯈꯦꯠꯅꯕꯗꯤ ꯍꯟꯗꯛꯀꯤ ꯅꯤꯉꯣꯜ ꯆꯥꯛꯀꯧꯕ ꯑꯁꯤꯗ ꯃꯇꯝ ꯑꯃꯗ ꯃꯅꯤꯄꯨꯔꯗꯒꯤ ꯃꯨꯠꯈ꯭ꯔꯦ ꯍꯥꯏꯅ ꯈꯟꯅꯔꯝꯕ ꯑꯃꯗꯤ ꯃꯅꯤꯄꯨꯔꯒꯤ ꯁ꯭ꯇꯦꯠ ꯉꯥꯁꯨ ꯑꯣꯏꯔꯤꯕ ꯄꯦꯡꯕꯥ ꯑꯃꯗꯤ ꯉꯥꯇꯣꯟ ꯌꯥꯝꯅ ꯄꯨꯊꯣꯛꯅꯕ ꯍꯣꯠꯅꯕ ꯑꯁꯤꯅꯤ꯫ ꯍꯟꯗꯛꯀꯤ ꯑꯣꯏꯅ ꯁꯨꯔꯆꯟꯗ꯭ꯔꯅ ꯄꯦꯡꯕꯥ ꯀꯦꯖꯤ 20,000 ꯑꯃꯗꯤ ꯉꯥꯇꯣꯟ ꯀꯦꯖꯤ 15,000, ꯄꯨꯟꯅ ꯉꯥ ꯀꯦꯖꯤ 35,000 ꯄꯨꯊꯣꯛꯄ ꯉꯝꯈ꯭ꯔꯦ꯫ ꯊꯥꯏꯅ ꯑꯩꯈꯣꯏꯒꯤ ꯏꯄꯥ ꯏꯄꯨꯅ ꯂꯩꯖꯔꯝꯕ ꯄꯦꯡꯕꯥꯁꯦ, ꯃꯁꯤ ꯍꯦꯛ ꯑꯩꯈꯣꯏꯅ ꯉꯥꯇꯣꯟ ꯄꯦꯡꯕꯥ ꯃꯊꯥ ꯍꯥꯏꯗꯤꯀꯣ, ꯑꯗꯩꯗꯤ ꯉꯥꯇꯣꯟ ꯀꯥꯏꯅ ꯍꯥꯏꯔꯤꯕ ꯁꯨꯃꯥꯏꯅ ꯂꯩꯕꯁꯤꯗ ꯑꯩꯈꯣꯏꯒꯤ ꯅꯤꯉꯣꯜ ꯆꯥꯛꯀꯧꯕ, ꯅꯤꯉꯣꯜꯁꯤꯡꯅ ꯑꯗꯨꯝ ꯆꯍꯤ ꯑꯃ ꯅꯤꯉꯣꯜ ꯆꯥꯛꯀꯧꯕꯒꯤ ꯅꯨꯃꯤꯠ ꯂꯥꯛꯄꯁꯤꯗ ꯑꯗꯨꯝ ꯅꯤꯡꯁꯤꯡꯗꯅ ꯁꯨꯃꯥꯏꯅ ꯂꯩꯕꯁꯦ, ꯁꯨꯃꯥꯏꯅ ꯉꯥꯇꯣꯟ ꯄꯦꯡꯕꯥꯁꯨ ꯑꯗꯨꯝ ꯅꯤꯡꯁꯤꯡꯉꯒ ꯂꯩꯒꯗꯧꯕ꯫ ꯑꯗꯨꯅ ꯃꯁꯤ ꯉꯥꯇꯣꯟ ꯄꯦꯡꯕꯥꯁꯤ ꯌꯥꯎꯗ꯭ꯔꯒꯗꯤ ꯍꯥꯏꯗꯤ ꯅꯤꯉꯣꯜꯁꯤꯡꯅ ꯆꯥꯛ ꯀꯧꯕꯗ ꯑꯩꯈꯣꯏꯒꯤ ꯃꯈꯣꯏꯗ ꯀꯔꯤꯒꯨꯝꯕ ꯄꯦꯡꯕꯥ ꯉꯥꯇꯣꯟꯁꯤꯒꯤ ꯀꯥꯎꯈꯤꯕꯗꯧꯅ ꯅꯤꯉꯣꯜ ꯆꯥꯛꯀꯧꯕꯁꯤꯁꯨ ꯑꯩꯈꯣꯏꯒꯤ ꯁꯨꯝ ꯑꯑꯣꯟꯕ ꯑꯃ ꯂꯥꯛꯑꯒ ꯑꯩꯈꯣꯏꯒꯤ ꯁꯨꯝ ꯖꯥꯠ ꯖꯥꯠ ꯇꯧꯅꯔꯛꯄ ꯍꯥꯏꯇꯥꯔꯦ꯫ ꯑꯩꯈꯣꯏꯒꯤ ꯉꯥ ꯅꯠꯇꯕꯤꯗ ꯑꯩꯈꯣꯏꯒꯤ ꯌꯦꯟꯒ ꯉꯥꯅꯨꯒ ꯇꯧꯕꯤ ꯂꯥꯛꯄꯁꯦ, ꯁꯤꯗ ꯃꯊꯦꯜ ꯑꯃ ꯍꯥꯞꯄ ꯑꯗꯨꯃꯥꯏꯅ ꯁꯤ ꯇꯣꯛꯈꯤꯅꯕ, ꯍꯥꯏꯗꯤ ꯄꯦꯡꯕꯥꯁꯤ ꯑꯣꯏꯅ ꯉꯥꯅꯨ ꯌꯦꯟꯗꯨꯒꯤ ꯃꯍꯨꯠꯇ ꯄꯦꯡꯕꯥ ꯑꯣꯏꯅ ꯃꯊꯦꯜ ꯑꯃ ꯑꯣꯏꯅ ꯍꯥꯞꯅꯩꯗꯅꯁꯦ, ꯁꯨꯃꯥꯏꯅ ꯃꯥꯡꯈꯤꯗꯧꯔꯕ ꯉꯥꯁꯦ ꯃꯁꯤ ꯃꯨꯠꯈꯤꯗꯅꯕ ꯄꯦꯡꯕꯥꯁꯤ ꯑꯣꯏꯅ ꯑꯩ ꯌꯣꯛꯈꯠꯆꯔꯒꯦ ꯍꯥꯏꯅ ꯑꯩ ꯃꯁꯤꯒꯤ ꯄꯥꯟꯗꯝꯗ ꯌꯣꯛꯈꯠꯆꯕꯅꯤ꯫ ꯅꯦꯁꯅꯦꯜ ꯑꯃꯗꯤ ꯁ꯭ꯇꯦꯠꯀꯤ ꯑꯦꯋꯥꯔꯗ ꯀꯌꯥꯔꯛ ꯐꯪꯂꯛꯈ꯭ꯔꯕ ꯁꯨꯔꯆꯟꯗ꯭ꯔꯅ ꯍꯟꯗꯛꯀꯤ ꯑꯣꯏꯅꯗꯤ ꯃꯅꯤꯄꯨꯔ ꯒꯚꯔꯟꯃꯦꯟꯠꯀꯤ ꯐꯤꯁꯔꯤ ꯗꯤꯄꯥꯔꯠꯃꯦꯟꯠꯅ ꯁꯤꯟꯕ ꯉꯥ ꯃꯦꯂꯥ ꯑꯁꯤꯗꯗꯤ ꯁꯔꯨꯛ ꯌꯥꯕ ꯉꯝꯈꯤꯗ꯭ꯔꯦ ꯍꯥꯏꯅ ꯐꯣꯡꯗꯣꯔꯛꯂꯤ꯫ ꯃꯦꯂꯥ ꯑꯁꯤꯗ 12ꯔꯛ ꯁꯔꯨꯛ ꯌꯥꯔꯛꯄꯗ ꯑꯦꯋꯥꯔꯗ ꯅꯤꯄꯥꯜꯂꯛ ꯐꯪꯂꯛꯈ꯭ꯔꯦ꯫ ꯑꯗꯨꯕꯨ ꯃꯇꯨꯡ ꯇꯥꯔꯛꯄꯗ ꯑꯃꯨꯛꯀ ꯍꯟꯅ ꯃꯦꯂꯥ ꯑꯁꯤꯗ ꯁꯔꯨꯛ ꯌꯥꯔꯛꯈꯤꯒꯅꯤ ꯍꯥꯏꯅ ꯁꯨꯔꯆꯟꯗ꯭ꯔꯅ ꯐꯣꯡꯗꯣꯔꯛꯈꯤ꯫ ꯑꯗꯨꯕꯨ ꯃꯦꯂꯥ ꯌꯥꯎꯗꯦ ꯍꯥꯏꯗꯅ ꯑꯩ ꯉꯥ ꯄꯨꯊꯣꯛꯄ ꯂꯦꯞꯄꯗꯤ ꯅꯠꯇꯦ꯫ ꯍꯦꯟꯅ ꯑꯗꯨꯝ ꯍꯟꯗꯛꯀꯤꯁꯤꯅ ꯑꯩ ꯃꯦꯂꯥ ꯌꯥꯎꯖꯗ꯭ꯔꯒꯁꯨ ꯍꯟꯗꯛꯀꯤꯁꯤꯗ ꯑꯩ ꯍꯧꯈꯤꯕꯗ ꯑꯩ ꯄꯨꯊꯣꯛꯄ ꯃꯁꯤꯡꯗꯒꯤ ꯍꯟꯗꯛ ꯄꯨꯊꯣꯛꯄꯁꯤꯅ ꯑꯩ ꯗꯕꯜꯅꯤ ꯍꯦꯜꯂꯤꯁꯦ꯫ ꯍꯧꯈꯤꯕꯗ ꯀꯦꯖꯤ 17,000 ꯄꯦꯡꯕꯥ ꯉꯥꯇꯣꯟꯒ ꯄꯨꯜꯂꯒ ꯄꯨꯊꯣꯛꯏ꯫ ꯍꯟꯗꯛꯃꯨꯛꯇꯤ ꯀꯦꯖꯤ 35,000, ꯄꯦꯡꯕꯥꯗ ꯀꯦꯖꯤ 20,000, ꯉꯥꯇꯣꯟꯗ ꯀꯦꯖꯤ 15,000, 35 ꯄꯨꯊꯣꯛꯅꯕ ꯑꯩ ꯍꯧꯖꯤꯛ ꯍꯧꯖꯤꯛ ꯑꯩꯒꯤ ꯁ꯭ꯄꯣꯠꯁꯤꯗ ꯃꯌꯥꯝꯁꯨ ꯑꯗꯨꯝ ꯉꯥ ꯂꯩꯕ ꯉꯁꯥꯏ ꯉꯔꯥꯡ ꯅꯍꯥꯟꯗꯒꯤ ꯑꯗꯨꯝ ꯂꯥꯛꯅꯕꯅ ꯉꯁꯤꯅ ꯑꯃꯨꯛ ꯈꯔ ꯍꯦꯟꯅ ꯑꯃꯨꯛ ꯃꯌꯥꯝꯗꯒꯤ ꯉꯔꯥꯡ ꯅꯍꯥꯟꯗꯒꯤ ꯍꯦꯟꯅ ꯂꯥꯛꯇꯅ ꯍꯧꯖꯤꯛ ꯑꯩ ꯃꯌꯥꯝꯗ ꯑꯉꯛꯄ ꯑꯃ ꯑꯣꯏꯅ ꯍꯧꯖꯤꯛꯁꯦ ꯉꯥ ꯑꯗꯨꯝ ꯑꯩ ꯐꯖꯅ ꯂꯦꯞꯇꯅ ꯃꯌꯥꯝꯗ ꯄꯤꯖꯔꯤ꯫ ꯁꯨꯔꯆꯟꯗ꯭ꯔꯒꯤ ꯐꯥꯔꯝꯗꯒꯤ ꯉꯥ ꯂꯩꯕ ꯂꯥꯛꯄ ꯅꯥꯎꯔꯦꯝꯊꯣꯡ ꯕꯖꯥꯔꯗꯒꯤ ꯂꯨꯀ꯭ꯔꯥꯝ ꯁꯨꯃꯇꯤ ꯀꯧꯕꯤ ꯅꯨꯄꯤ ꯑꯃꯅ ꯐꯣꯡꯗꯣꯛꯂꯝꯕꯗ, ꯃꯇꯝ ꯑꯃꯗ ꯀꯩꯊꯦꯜꯁꯤꯡꯗ ꯂꯩꯒꯦ ꯍꯥꯏꯅ ꯊꯤꯕꯗ ꯐꯪꯕ ꯉꯝꯗꯕ ꯃꯩꯇꯩꯒꯤ ꯌꯦꯜꯍꯧ ꯉꯥ ꯃꯈꯜ ꯑꯁꯤ ꯉꯁꯤ ꯑꯦꯁ ꯇꯣꯝꯕ ꯑꯦꯟ ꯁꯟꯁ ꯐꯤꯁ ꯐꯥꯔꯝꯗ ꯃꯔꯥꯡ ꯀꯥꯏꯅ ꯐꯪꯂꯝꯕꯗ ꯅꯨꯡꯉꯥꯏꯕ ꯑꯃꯗꯤ ꯍꯔꯥꯎꯕ ꯐꯥꯎꯏ꯫ ꯁꯤꯗ ꯊꯥꯏꯅꯀꯣ ꯄꯥꯛ ꯐꯪꯗꯕ, ꯑꯩꯈꯣꯏꯅ ꯕꯖꯥꯔꯗ ꯂꯩꯒꯦꯅ ꯄꯦꯡꯕꯥ ꯍꯥꯏꯗꯨꯕꯨ, ꯉꯥꯇꯣꯟ ꯍꯥꯏꯗꯨꯕꯨ ꯀꯗꯥꯏꯗꯅꯣꯅꯦꯅ ꯀꯣꯏꯊꯤ ꯊꯤꯕ ꯃꯇꯝꯗ ꯌꯥꯝ ꯆꯍꯤ 10ꯃꯨꯛꯀꯤ, 15, 15 ꯌꯔꯁ ꯃꯃꯥꯡꯗꯀꯣ ꯌꯦꯡꯕꯗ ꯌꯥꯝ ꯁꯨꯐꯪ ꯐꯪꯗꯦ꯫ ꯑꯦꯛꯁꯦꯞꯁꯟ ꯌꯥꯝ ꯇꯥꯡꯅ ꯑꯃꯈꯛꯀ ꯎꯕ꯫ ꯑꯗꯣ ꯍꯧꯖꯤꯛꯁꯤ ꯁꯤꯗ ꯂꯩꯕꯁꯤꯗꯀꯣ ꯃꯌꯥꯝ ꯐꯪꯕ, ꯕꯖꯥꯔꯗꯁꯨ ꯈꯔ ꯈꯔ ꯐꯪꯉꯦ, ꯑꯗꯨꯕꯨ ꯁꯤꯗꯩꯗ ꯍꯧꯖꯤꯛ ꯃꯌꯥꯝ ꯐꯪꯕꯁꯦ ꯌꯥꯝ ꯅꯨꯡꯉꯥꯏꯕ ꯄꯣꯛꯑꯦ꯫ ꯑꯩꯈꯣꯏꯒꯤ ꯃꯩꯇꯩꯒꯤ ꯏꯟꯗꯤꯖꯤꯅꯁ ꯉꯥꯁꯨ ꯑꯣꯏꯕꯁꯦ ꯁꯤꯒꯤꯗꯃꯛꯇꯁꯨ ꯑꯃꯨꯛꯀ ꯍꯦꯟꯅꯁꯨ ꯅꯨꯡꯉꯥꯏ꯫ ꯃꯤ ꯑꯃꯈꯛꯇꯒꯤ ꯋꯥ ꯅꯠꯆꯗꯦ, ꯃꯅꯤꯄꯨꯔꯒꯤ ꯑꯣꯏꯅ ꯀꯅꯥꯒꯨꯝꯕ ꯄꯦꯡꯕꯥ ꯄꯥꯝꯖꯕ, ꯄꯦꯡꯕꯥ ꯍꯥꯏꯗꯣ ꯑꯃꯨꯛꯇꯪ ꯃꯍꯥꯎ ꯌꯦꯡꯖꯒꯦ ꯍꯥꯏꯕ ꯑꯦꯅꯤ ꯀꯣꯔꯅꯔ ꯃꯅꯤꯄꯨꯔꯗ ꯂꯩꯕꯁꯤꯡꯁꯤꯅꯀꯣ ꯐꯪꯕꯗꯨ ꯌꯥꯝꯅ ꯑꯐꯕ, ꯌꯥꯝ ꯄꯥꯝꯖꯕ ꯑꯃꯅꯤ ꯍꯥꯏꯅ ꯊꯝꯖꯒꯦ ꯑꯩ꯫ ꯉꯥ ꯂꯩꯕ ꯂꯥꯛꯄ ꯌꯥꯏꯁ꯭ꯀꯨꯜꯗꯒꯤ ꯂꯥꯏꯃꯌꯨꯝ ꯑꯖꯤꯠ ꯀꯨꯃꯥꯔ ꯀꯧꯕ ꯃꯤꯑꯣꯏ ꯑꯃꯅ ꯐꯣꯡꯗꯣꯛꯂꯝꯕꯗ, ꯍꯤꯌꯥꯡꯊꯥꯡꯗ ꯄꯦꯡꯕꯥ ꯉꯥꯇꯣꯟꯒꯤ ꯐꯥꯔꯝ ꯇꯧꯕ ꯑꯃ ꯂꯩ ꯍꯥꯏꯕꯗꯤ ꯇꯥꯕ ꯀꯨꯏꯔꯦ꯫ ꯉꯁꯤ ꯂꯥꯏꯕꯛ ꯐꯕꯗꯒꯤ ꯐꯥꯔꯝ ꯑꯁꯤꯗ ꯂꯥꯛꯄꯗ ꯌꯥꯝꯅ ꯁꯥꯏꯟꯇꯤꯐꯤꯛ ꯑꯣꯏꯕ ꯃꯑꯣꯡꯗ ꯉꯥ ꯌꯣꯛꯂꯝꯕꯁꯤꯗ ꯅꯨꯡꯉꯥꯏꯕ ꯐꯥꯎꯏ꯫ ꯃꯣꯏꯁꯤꯗ ꯑꯩꯈꯣꯏꯒꯤ ꯕ꯭ꯔꯤꯗꯤꯡ ꯆꯦꯝꯕꯔꯒ ꯐꯖꯅ ꯀꯩꯅꯣ ꯇꯧꯅ ꯂꯩꯔꯝꯕꯁꯤꯗ, ꯑꯁꯨꯃꯥꯏꯅ ꯌꯥꯝꯅ ꯁꯥꯏꯟꯇꯤꯐꯤꯀꯦꯜꯂꯤ ꯀꯩꯅꯣ ꯇꯧꯕꯁꯤ ꯎꯕꯁꯤꯗ ꯑꯩꯈꯣꯏꯒꯤ ꯃꯅꯤꯄꯨꯔꯗꯁꯨ ꯁꯤꯒꯨꯝꯕ ꯌꯥꯝꯅ ꯍꯥꯏꯇꯦꯛ ꯍꯥꯏꯒꯗ꯭ꯔꯥ, ꯁꯤꯒꯨꯝꯕ ꯃꯈꯜꯒꯤ ꯀꯩꯅꯣꯁꯦ ꯑꯩꯈꯣꯏꯒꯤ ꯏꯅꯥꯎꯁꯤꯡꯅ ꯇꯧꯔꯝꯕꯁꯤꯗ ꯑꯁꯨꯛꯀꯤ ꯃꯇꯤꯛ ꯅꯨꯡꯉꯥꯏꯕ ꯑꯃ ꯐꯥꯎꯏ꯫ ꯑꯩꯈꯣꯏꯅ ꯃꯁꯤ ꯑꯩꯈꯣꯏꯒꯤ ꯀꯩꯅꯣꯁꯤꯡꯗꯁꯨ, ꯐꯥꯔꯃꯔꯁꯤꯡꯗꯁꯨ, ꯑꯇꯩ ꯑꯇꯩ ꯐꯤꯁ ꯐꯥꯔꯃꯔꯁꯤꯡꯗꯁꯨ ꯁꯨꯃꯥꯏꯅ ꯌꯥꯝꯅ ꯑꯦꯗꯚꯥꯟꯁ ꯑꯣꯏꯕ ꯇꯦꯛꯅꯤꯛ ꯁꯤꯖꯤꯟꯅꯔꯒ ꯑꯩꯈꯣꯏ ꯃꯅꯤꯄꯨꯔꯒꯤ ꯋꯥꯠꯂꯤꯕ ꯑꯩꯈꯣꯏꯒꯤ ꯉꯥꯊꯣꯛꯀꯤ ꯄꯣꯠꯊꯣꯛꯁꯦ ꯃꯁꯤ ꯍꯦꯟꯒꯠꯍꯜꯂꯛꯀꯅꯤ ꯍꯥꯏꯕꯁꯨ ꯌꯥꯝ ꯀꯟꯅ ꯑꯩ ꯊꯥꯖꯕ꯫ ꯃꯍꯥꯛꯅ ꯁꯣꯏꯗꯅꯃꯛꯀꯤ ꯃꯈꯣꯏꯒꯤ ꯑꯇꯩ ꯑꯇꯩ ꯐꯤꯁ ꯐꯥꯔꯃꯔꯁꯤꯡꯗ ꯁꯤꯒꯨꯝꯕ ꯌꯥꯝꯅ ꯑꯩꯈꯣꯏꯒꯤ ꯑꯦꯟꯀꯔꯦꯖ ꯇꯧꯕ ꯍꯥꯏꯇꯥꯔꯦ, ꯑꯗꯨꯒꯨꯝꯕꯗꯨ ꯄꯤꯕꯤꯒꯅꯤ ꯍꯥꯏꯅ ꯑꯩꯅ ꯈꯟꯖꯩ꯫ ꯃꯔꯤꯁꯨꯕ ꯅꯤꯉꯣꯜ ꯈꯨꯗꯣꯜꯒ ꯃꯔꯤ ꯂꯩꯅꯅ One Day Conference on the Right of Person with Disabilities ꯍꯥꯏꯕ ꯊꯧꯔꯝ ꯑꯃ ꯉꯁꯤ Relief Centre for the Welfare of Differently Abled Persons Manipur ꯑꯃꯗꯤ Manipur State Legal Services Authority Manipur ꯑꯅꯤꯅ ꯈꯨꯠꯁꯝꯅꯅ ꯄꯥꯡꯊꯣꯛꯈ꯭ꯔꯦ꯫ ꯁꯤꯡꯖꯃꯩ ꯆꯤꯉꯥꯃꯊꯛꯇ ꯂꯩꯕ ꯍꯥꯎ ꯒ꯭ꯔꯥꯎꯟꯗ ꯉꯁꯤ ꯄꯥꯡꯊꯣꯛꯈꯤꯕ ꯊꯧꯔꯝ ꯑꯗꯨꯗ ꯃꯅꯤꯄꯨꯔꯒꯤ ꯇꯣꯉꯥꯟ ꯇꯣꯉꯥꯟꯕ ꯃꯐꯝꯁꯤꯡꯗꯒꯤ ꯂꯥꯛꯄ ꯋꯨꯃꯦꯟ ꯋꯤꯠ ꯗꯤꯁꯑꯦꯕꯤꯂꯤꯇꯤꯁ ꯑꯃꯗꯤ ꯀꯅꯥ ꯂꯩꯖꯗ꯭ꯔꯕ ꯑꯉꯥꯡ 400 ꯔꯣꯝꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯃꯅꯤꯄꯨꯔ ꯁ꯭ꯇꯦꯠ ꯂꯤꯒꯦꯜ ꯁꯔꯚꯤꯁꯦꯁ ꯑꯣꯊꯣꯔꯤꯇꯤꯒꯤ ꯃꯦꯝꯕꯔ ꯁꯦꯀ꯭ꯔꯦꯇꯔꯤ R.K. ꯃꯦꯝꯆꯥ, ꯁꯣꯁꯤꯌꯦꯜ ꯁꯥꯏꯟꯇꯤꯁ ꯙꯅꯕꯤꯔ ꯂꯥꯏꯁ꯭ꯔꯝ ꯑꯃꯗꯤ ꯍ꯭ꯌꯨꯃꯦꯟ ꯔꯥꯏꯠꯁ ꯂꯣ ꯅꯦꯠꯋꯥꯔꯛꯀꯤ ꯗꯤꯔꯦꯛꯇꯔ ꯔꯥꯀꯦꯁ ꯃꯩꯍꯧꯒ ꯂꯣꯏꯅꯅ ꯂꯝꯗꯝ ꯑꯁꯤꯒꯤ ꯃꯁꯛ ꯅꯥꯏꯔꯕ ꯃꯤꯑꯣꯏ ꯀꯌꯥꯅ ꯅꯤꯉꯣꯜ ꯆꯥꯛꯀꯧꯕꯒ ꯃꯔꯤ ꯂꯩꯅꯅ ꯄꯥꯡꯊꯣꯛꯂꯤꯕ ꯗꯤꯐꯔꯦꯟꯠꯂꯤ ꯑꯦꯕꯜ ꯑꯣꯏꯔꯕ ꯃꯤꯑꯣꯏꯁꯤꯡꯗ ꯈꯨꯗꯣꯜ ꯇꯝꯗꯨꯅ ꯃꯈꯣꯏꯒꯤ ꯐꯪꯐꯝ ꯊꯣꯛꯄ ꯍꯛ ꯑꯃꯗꯤ ꯃꯈꯣꯏ ꯃꯈꯣꯏꯅ ꯇꯧꯕ ꯉꯝꯕ ꯊꯕꯛ ꯊꯧꯔꯝꯁꯤꯡꯒꯤ ꯃꯇꯥꯡꯗ ꯋꯥꯐꯝ ꯀꯌꯥ ꯊꯝꯈꯤ꯫ ꯁꯤꯒꯨꯝꯕ ꯗꯤꯁꯑꯦꯕꯜ ꯄꯥꯔꯁꯟꯁꯤꯡꯁꯦ ꯃꯣꯏꯒꯤ ꯈꯨꯟꯅꯥꯏꯁꯤꯗ ꯑꯩꯈꯣꯏꯅ ꯃꯣꯏꯕꯨ ꯍꯟꯊꯅ ꯌꯦꯡꯕꯤꯕ, ꯑꯗꯩ ꯃꯣꯏꯒꯤꯗꯃꯛꯇ ꯑꯩꯈꯣꯏꯅ ꯈꯟꯕꯤꯗꯕꯁꯤ ꯇꯣꯛꯇꯅ, ꯃꯣꯏꯒꯤꯁꯨ ꯊꯧꯗꯣꯛ ꯋꯥꯊꯣꯛ ꯈꯨꯗꯤꯡꯃꯛꯇ, ꯍꯤꯔꯝ ꯈꯨꯗꯤꯡꯃꯛꯇ ꯃꯣꯏꯒꯤꯁꯨ ꯃꯐꯝ ꯂꯩ ꯍꯥꯏꯕꯁꯤ ꯑꯩꯈꯣꯏ ꯃꯤꯌꯥꯝꯅ ꯈꯪꯃꯤꯟꯅꯕꯗꯣ, ꯃꯗꯨꯃꯨꯛ ꯐꯕ ꯉꯁꯤꯒꯤ ꯆꯥꯛꯀꯧꯕ ꯅꯨꯃꯤꯠꯁꯤꯒꯤ ꯊꯧꯔꯝꯁꯤꯅ ꯄꯤꯕ ꯑꯩꯈꯣꯏꯒꯤ ꯃꯍꯩ ꯑꯣꯏꯁꯅꯨ ꯍꯥꯏꯅ ꯊꯝꯖꯒꯦ꯫ ꯔꯤꯂꯤꯐ ꯁꯦꯟꯇꯔꯅ ꯆꯍꯤ ꯈꯨꯗꯤꯡꯒꯤ ꯂꯦꯞꯇꯅ ꯄꯥꯡꯊꯣꯛꯆꯔꯛꯄꯒꯨꯝ ꯉꯁꯤꯁꯨ ꯑꯩꯈꯣꯏꯒꯤ ꯅꯤꯉꯣꯜ ꯆꯥꯛꯀꯧꯕ ꯊꯧꯔꯝ ꯄꯥꯡꯊꯣꯛꯆꯔꯤ꯫ ꯃꯁꯤꯗ ꯑꯩꯈꯣꯏꯒꯤ ꯅꯤꯉꯣꯜꯁꯤꯡ ꯆꯥꯛꯀꯧꯕꯗꯤ ꯆꯠꯇꯤ ꯆꯠꯅꯤꯡꯕ, ꯆꯠꯄꯗꯤ ꯐꯪꯗꯕ, ꯃꯣꯏꯁꯤꯡꯕꯨ ꯑꯩꯈꯣꯏꯅ ꯁꯤꯗꯩꯁꯤꯗ ꯆꯥꯛꯀꯧꯖꯕ ꯑꯃ, ꯄ꯭ꯔꯣꯒ꯭ꯔꯥꯝ ꯑꯃ ꯆꯍꯤ ꯈꯨꯗꯤꯡꯒꯤ ꯁꯤꯟꯖꯕꯅꯦ꯫ ꯑꯗꯣ ꯆꯍꯤ ꯈꯨꯗꯤꯡꯒꯤ ꯃꯇꯨꯡ ꯇꯥꯔꯛꯄꯁꯨ ꯁꯤꯟꯕ ꯉꯝꯖ BJP Manipur ꯄ꯭ꯔꯗꯦꯁꯀꯤ ꯌꯨꯕ ꯃꯣꯔꯆꯥꯒꯤ ꯚꯥꯏꯁ ꯄ꯭ꯔꯁꯤꯗꯦꯟꯠꯁꯨ ꯑꯣꯏꯔꯤꯕ ꯑꯃꯗꯤ ꯂꯥꯛꯀꯗꯧꯔꯤꯕ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟꯗ 30 ꯂꯤꯂꯣꯡ ACꯒꯤ BJPꯒꯤ ꯑꯦꯁꯄꯥꯏꯔꯤꯡ ꯀꯦꯟꯗꯤꯗꯦꯠ Y ꯑꯟꯇꯥꯁ ꯈꯥꯟꯅ AC ꯑꯁꯤꯒꯤ ꯃꯅꯨꯡꯗ ꯂꯩꯔꯤꯕ ꯃꯩꯇꯩ ꯈꯨꯜ 11ꯗ ꯅꯤꯉꯣꯜ ꯆꯥꯛꯀꯧꯕꯒ ꯃꯔꯤ ꯂꯩꯅꯅ ꯈꯨꯗꯣꯜꯄꯣꯠꯁꯤꯡ ꯌꯦꯟꯊꯣꯛꯈ꯭ꯔꯦ꯫ ꯂꯤꯂꯣꯡ ACꯒꯤ ꯃꯅꯨꯡ ꯆꯟꯅ ꯂꯩꯕ ꯑꯣꯏꯅꯥꯝ ꯁꯥꯋꯨꯝꯕꯨꯡ ꯏꯕꯨꯙꯧ ꯉꯥꯉꯧ ꯂꯥꯛꯄ ꯀꯝꯃꯨꯅꯤꯇꯤ ꯍꯣꯜꯗ ꯑꯟꯇꯥꯁ ꯈꯥꯟꯅ ꯂꯝꯗꯝ ꯑꯗꯨꯒꯤ ꯅꯤꯉꯣꯜꯁꯤꯡ ꯑꯗꯨꯗ ꯌꯨꯕꯤ, ꯁ꯭ꯇꯤꯜ ꯄ꯭ꯂꯦꯠꯅꯆꯤꯡꯕ ꯀꯌꯥ ꯈꯨꯗꯣꯜ ꯇꯝꯈꯤ꯫ ꯈꯨꯗꯣꯜꯄꯣꯠꯁꯤꯡ ꯌꯦꯟꯊꯣꯛꯄꯒꯤ ꯊꯧꯔꯝ ꯑꯗꯨꯗ ꯂꯝꯗꯝ ꯑꯗꯨꯒꯤ ꯃꯤꯌꯥꯝꯗ ꯅꯤꯉꯣꯜ ꯆꯥꯛꯀꯧꯕꯒꯤ ꯌꯥꯏꯐ ꯄꯥꯎꯖꯦꯜꯁꯨ ꯄꯤꯈꯤ꯫ ꯈꯨꯗꯣꯜ ꯑꯃꯃꯝꯇꯪ ꯅꯤꯉꯣꯜ ꯆꯥꯛꯀꯧꯕ ꯂꯥꯛꯄꯁꯤꯗ ꯃꯌꯥꯝꯒꯤ ꯑꯩꯈꯣꯏ ꯆꯤꯡ ꯇꯝ ꯂꯩꯃꯤꯟꯅꯔꯤꯕ ꯈ꯭ꯋꯥꯏ ꯈꯨꯅꯃꯛꯁꯤꯕꯨ ꯅꯨꯡꯁꯤꯅꯕ ꯂꯩꯃꯤꯟꯅꯅꯉꯥꯏ ꯑꯃꯁꯨꯡ ꯅꯤꯉꯣꯜ ꯆꯥꯛꯀꯧꯕꯁꯤꯒꯤ ꯑꯩ ꯑꯉꯝꯕ ꯈꯨꯗꯣꯜ ꯑꯃꯃꯝꯇꯪ ꯇꯝꯖꯒꯦꯅ ꯂꯥꯛꯆꯕꯅꯤ꯫ ꯃꯐꯝ ꯑꯁꯤꯗ ꯃꯌꯥꯝ ꯅꯤꯉꯣꯜ ꯆꯥꯛꯀꯧꯕꯁꯤ ꯌꯥꯏꯐꯅ ꯄꯥꯡꯊꯣꯛꯄꯤꯕ ꯑꯣꯏꯔꯁꯅꯨ ꯑꯃꯁꯨꯡ ꯃꯌꯥꯝꯅ ꯑꯩꯕꯨꯁꯨ ꯏꯁꯣꯔꯗꯒꯤ ꯈꯨꯔꯨꯝꯕꯤꯔꯒ ꯅꯤꯉꯣꯜ ꯆꯥꯛꯀꯧꯕ ꯑꯁꯤꯅ ꯂꯥꯛꯄꯗ ꯑꯐꯕ ꯄꯥꯎꯖꯦꯜ ꯄꯤꯕꯤꯌꯨ ꯍꯥꯏꯕ꯫ ꯅꯤꯉꯣꯜ ꯆꯥꯛꯀꯧꯕ ꯀꯨꯝꯍꯩꯒ ꯃꯔꯤ ꯂꯩꯅꯅ ꯕꯤꯁꯅꯨꯄꯨꯔ ꯑꯦꯔꯤꯌꯥꯒꯤ ꯃꯤꯌꯥꯝꯅ ꯀꯝꯄ꯭ꯂꯦꯟ ꯇꯧꯕꯗꯒꯤ SP ꯕꯤꯁꯅꯨꯄꯨꯔꯒꯤ ꯃꯤꯠꯌꯦꯡ ꯃꯈꯥꯗ ꯗꯤꯁꯇ꯭ꯔꯤꯛ ꯑꯁꯤꯒꯤ ꯃꯐꯝꯁꯤꯡꯗ ꯂꯒꯥꯎ ꯐꯥꯒꯠꯄꯒꯤ ꯁ꯭ꯄꯦꯁꯦꯜ ꯗ꯭ꯔꯥꯏꯚ ꯑꯃ ꯕꯤꯁꯅꯨꯄꯨꯔ ꯄꯨꯂꯤꯁ ꯑꯃꯗꯤ ꯗꯤꯁꯇ꯭ꯔꯤꯛ ꯑꯁꯤꯒꯤ ꯄꯨꯂꯤꯁ ꯀꯃꯥꯟꯗꯣ ꯇꯤꯝꯁꯤꯡꯅ ꯆꯠꯊꯈ꯭ꯔꯦ꯫ DSP Abdul ꯀꯂꯥꯝꯅ ꯂꯨꯆꯤꯡꯗꯨꯅ ꯆꯠꯊꯈꯤꯕ ꯁ꯭ꯄꯦꯁꯦꯜ ꯗ꯭ꯔꯥꯏꯚ ꯑꯗꯨꯗ ꯂꯒꯥꯎ ꯃꯔꯨ ꯁꯦꯠ 35 ꯍꯦꯟꯅ ꯐꯥꯒꯠꯇꯨꯅ ꯕꯤꯁꯅꯨꯄꯨꯔ ꯕꯖꯥꯔꯒꯤ ꯃꯤꯌꯥꯝ ꯃꯃꯥꯡꯗ ꯃꯩ ꯊꯥꯗꯣꯛꯇꯨꯅ ꯃꯥꯡꯍꯟꯈꯤ꯫ ꯈꯦꯔꯒꯥꯎꯗꯒꯤ ꯂꯩꯈꯤꯗ꯭ꯔꯕ ꯅꯧꯁꯥꯗꯀꯤ ꯃꯤꯍꯥꯠꯇ ꯆꯦꯟꯅꯕ ꯃꯤꯑꯣꯏꯁꯤꯡ ꯃꯇꯤꯛ ꯆꯥꯕ ꯆꯩꯔꯥꯛ ꯄꯤꯗ꯭ꯔꯤ ꯐꯥꯎꯕ ꯈꯣꯡꯖꯪ ꯆꯪꯁꯤꯟꯒꯅꯤ ꯍꯥꯏꯅ ꯃꯤꯍꯥꯠ ꯑꯗꯨꯒꯤ ꯃꯥꯌꯣꯛꯇ ꯁꯦꯝꯈꯤꯕ JACꯅ ꯐꯣꯡꯗꯣꯔꯛꯂꯤ꯫ JACꯅ ꯃꯤꯌꯥꯝ ꯀ꯭ꯂꯕ ꯃꯩꯔꯥ ꯄꯥꯏꯕꯤꯒ ꯄꯨꯟꯅ ꯆꯪꯁꯤꯜꯂꯛꯄ ꯈꯣꯡꯖꯪꯗ ꯑꯌꯦꯠꯄ ꯑꯃꯗꯤ ꯑꯄꯟꯕ ꯄꯤꯕꯤꯔꯛꯀꯅꯨ ꯍꯥꯏꯅ JACꯒꯤ ꯆꯦꯔꯣꯜ ꯑꯁꯤꯅ ꯃꯈꯥ ꯇꯥꯔꯛꯂꯤ꯫ ꯉꯁꯤ ꯖꯝꯃꯨ ꯑꯃꯁꯨꯡ ꯀꯥꯁꯃꯤꯔꯒꯤ ꯇꯣꯉꯥꯟ ꯇꯣꯉꯥꯟꯕ ꯃꯐꯝꯁꯤꯡꯗ ꯑꯀꯟꯕ ꯃꯑꯣꯡꯗ ꯈꯨꯠ ꯊꯣꯛꯅꯕꯗꯒꯤ ꯊꯧꯗꯣꯛꯇ ꯌꯥꯝꯗ꯭ꯔꯕꯗ ꯃꯤꯆꯝ ꯇꯔꯦꯠ ꯂꯩꯈꯤꯗ꯭ꯔꯦ, ꯀꯌꯥ ꯑꯃꯅ ꯑꯁꯣꯛ ꯑꯄꯟ ꯅꯪꯈ꯭ꯔꯦ꯫ RS ꯄꯨꯔꯥ ꯁꯦꯛꯇꯔ ꯑꯃꯗꯤ ꯁꯝꯕꯥꯗ ꯈꯨꯠ ꯊꯣꯛꯅꯕꯗ ꯃꯤꯆꯝ ꯃꯉꯥ ꯁꯤꯈꯤ, ꯂꯣꯏꯅꯅ ꯔꯥꯖꯧꯔꯤ ꯗꯤꯁꯇ꯭ꯔꯤꯛꯀꯤ ꯅꯧꯁꯦꯔꯥ ꯁꯦꯛꯇꯔꯗ ꯄꯥꯀꯤꯁꯇꯥꯟꯅ ꯅꯣꯡꯃꯩ ꯀꯥꯞꯁꯤꯜꯂꯛꯄꯗ ꯅꯨꯄꯤ ꯃꯤꯆꯝ ꯑꯅꯤ ꯑꯃꯁꯨ ꯁꯤꯈꯤ꯫ ꯑꯁꯣꯛꯄꯁꯤꯡ ꯑꯗꯨ ꯃꯅꯥꯛ ꯅꯛꯄ ꯍꯣꯁꯄꯤꯇꯥꯜꯁꯤꯡꯗ ꯄꯨꯈꯠꯇꯨꯅ ꯂꯥꯏꯀꯟꯅꯔꯤ꯫ 47ꯂꯛꯁꯨꯕ International Film Festival of India, IFFI, ꯊꯥ ꯑꯁꯤꯒꯤ 20ꯗꯒꯤ ꯒꯣꯋꯥꯗ ꯄꯥꯡꯊꯣꯛꯄ ꯍꯧꯔꯒꯅꯤ꯫ ꯈꯥ ꯀꯣꯔꯤꯌꯥꯗ ꯑꯍꯦꯟꯕ ꯃꯤꯠꯌꯦꯡ ꯊꯝꯂꯗꯨꯅ ꯆꯍꯤ ꯑꯁꯤꯒꯤ ꯐꯦꯁꯇꯤꯚꯦꯜ ꯑꯁꯤ ꯄꯥꯡꯊꯣꯛꯄꯅꯤ꯫ ꯉꯁꯤ ꯅ꯭ꯌꯨ ꯗꯦꯜꯂꯤꯗ ꯄꯥꯎꯃꯤꯁꯤꯡꯒ ꯋꯥ ꯉꯥꯡꯂꯗꯨꯅ Information and Broadcasting Minister M Venkaiah ꯅꯥꯏꯗꯨꯅ ꯍꯥꯏ, ꯐꯦꯁꯇꯤꯚꯦꯜ ꯑꯁꯤꯗ ꯀꯣꯔꯤꯌꯥꯒꯤ ꯈꯟꯒꯠꯂꯕ ꯈ꯭ꯋꯥꯏꯗꯒꯤ ꯐꯕ ꯐꯤꯂꯝꯁꯤꯡ ꯎꯠꯀꯅꯤ꯫ ꯐꯦꯁꯇꯤꯚꯦꯜ ꯑꯁꯤꯗ ꯂꯩꯕꯥꯛ 98ꯗꯒꯤ ꯐꯤꯂꯝ 194ꯅ ꯁ꯭ꯀ꯭ꯔꯤꯅꯤꯡꯒꯤꯗꯃꯛ ꯈꯟꯒꯠꯂꯦ ꯍꯥꯏꯔꯤ꯫ ꯃꯍꯥꯛꯅ ꯍꯥꯏ, IFFIꯅ ꯐꯦꯁꯇꯤꯚꯦꯜ ꯑꯁꯤꯗ ꯄꯣꯂꯤꯁ ꯐꯤꯂꯝ ꯃꯦꯀꯔ ꯑꯦꯟꯖꯦꯖ ꯋꯥꯖꯗꯥꯒꯤ ꯃꯐꯝꯗ ꯏꯀꯥꯏ ꯈꯨꯝꯅꯕ ꯎꯠꯀꯅꯤ꯫ ꯆꯍꯤ ꯑꯁꯤꯒꯤ Centenary Award for Indian Film Personalityꯒꯤ award ꯁꯩꯁꯛꯄ SP ꯕꯥꯂꯥꯁꯨꯕ꯭ꯔꯃꯅꯤꯌꯝꯗ ꯄꯤꯗꯨꯅ ꯏꯀꯥꯏ ꯈꯨꯝꯅꯒꯅꯤ꯫ Minister of State for Information and Broadcasting Colonel Rajyavardhan ꯁꯤꯡ ꯔꯥꯊꯣꯔꯅ ꯍꯥꯏ, ꯆꯍꯤ ꯑꯁꯤꯗꯒꯤ IFFIꯗ ꯑꯅꯧꯕ ꯑꯣꯏꯅ ꯕꯦꯁ ꯗꯦꯕ꯭ꯌꯨ ꯗꯤꯔꯦꯛꯇꯔꯒꯤ ꯑꯦꯋꯥꯔꯗ ꯍꯧꯗꯣꯛꯂꯒꯅꯤ꯫ ꯑꯦꯋꯥꯔꯗ ꯑꯁꯤꯗ ꯂꯨꯄꯥꯅ ꯁꯥꯕ ꯋꯥꯍꯣꯡ ꯑꯃꯒ ꯂꯣꯏꯅꯅ ꯁꯦꯜ ꯑꯣꯏꯅ ꯂꯨꯄꯥ ꯂꯥꯈ 10 ꯌꯥꯎꯏ ꯍꯥꯏꯔꯤ꯫ All India Budokan Karate-Do Federation, AIBKFꯅ ꯁꯤꯟꯗꯨꯅ ꯂꯥꯛꯀꯗꯧꯔꯤꯕ ꯅꯕꯦꯝꯕꯔꯒꯤ ꯇꯥꯡ 4ꯗꯒꯤ 6 ꯐꯥꯎꯕ ꯀꯣꯇꯂꯥ ꯕꯤꯖꯦ ꯔꯦꯗꯤ ꯏꯟꯗꯣꯔ ꯁ꯭ꯇꯦꯗꯤꯌꯝ, ꯍꯥꯏꯗ꯭ꯔꯕꯥꯗ, ꯇꯦꯂꯪꯒꯅꯥꯗ ꯄꯥꯡꯊꯣꯛꯀꯗꯧꯔꯤꯕ 34ꯁꯨꯕ All India Budokan Karate Open Championship 2016ꯇ ꯁꯔꯨꯛ ꯌꯥꯔꯨꯅꯕ ꯀꯪꯂꯩ ꯁ꯭ꯄꯣꯔꯠꯁ ꯑꯦꯀꯥꯗꯃꯤ ꯀꯪꯂꯩꯁꯥꯒꯤ ꯃꯤꯑꯣꯏ 16ꯅ ꯁꯥꯕ ꯇꯤꯝ ꯑꯃ ꯉꯔꯥꯡ ꯏꯝꯐꯥꯜ ꯊꯥꯗꯣꯛꯈ꯭ꯔꯦ ꯍꯥꯏꯅ ꯀꯪꯂꯩꯁꯥꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛ ꯍꯟꯅ ꯃꯤꯌꯥꯝꯗ ꯊꯝꯖꯒꯦ꯫ ꯅꯥꯠꯀꯤ ꯆꯠꯅꯕꯤ ꯑꯃꯗꯤ ꯍꯔꯥꯎ ꯇꯌꯥꯝꯕꯒ ꯂꯣꯏꯅꯅ ꯅꯤꯉꯣꯜ ꯆꯥꯛꯀꯧꯕꯒꯤ ꯀꯨꯝꯍꯩ ꯃꯅꯤꯄꯨꯔ ꯄꯨꯝꯕꯗ ꯄꯥꯛ ꯁꯟꯅ ꯄꯥꯡꯊꯣꯛꯅꯈ꯭ꯔꯦ꯫ ꯀꯨꯀꯤ ꯆꯤꯟ ꯃꯤꯖꯣ ꯐꯨꯔꯨꯞꯀꯤ ꯌꯦꯜꯍꯧꯉꯩꯗꯒꯤ ꯂꯩꯔꯛꯂꯕ ꯂꯧꯔꯣꯛ ꯃꯇꯨꯡꯒꯤ ꯅꯨꯡꯁꯤ ꯆꯥꯟꯅꯕ ꯑꯃꯗꯤ ꯍꯔꯥꯎꯕ ꯐꯣꯡꯗꯣꯛꯄ ꯀꯨꯠ ꯀꯨꯝꯍꯩꯁꯨ ꯉꯁꯤ ꯄꯥꯡꯊꯣꯛꯈ꯭ꯔꯦ꯫ ꯑꯃꯁꯨꯡ ꯂꯣꯛꯇꯥꯛ ꯄꯥꯠꯄꯨ ꯏꯟꯇꯔꯅꯦꯁꯅꯦꯜ ꯍꯦꯔꯤꯇꯦꯖ ꯁꯥꯏꯠ ꯑꯃ ꯑꯣꯏꯍꯟꯅꯕ NDA ꯒꯚꯔꯟꯃꯦꯟꯠꯅ ꯄꯥꯟꯗꯝ ꯊꯝꯂꯤ ꯍꯥꯏꯅ ꯌꯨꯅꯤꯌꯟ ꯃꯤꯅꯤꯁꯇꯔ ꯑꯅꯤꯜ ꯃꯥꯙꯕ ꯗꯥꯋꯦꯅ ꯐꯣꯡꯗꯣꯛꯈ꯭ꯔꯦ꯫